ꯏꯟꯗꯕꯁꯤꯡꯁꯤ ꯊꯨꯅ ꯈꯨꯗꯛ ꯈꯨꯗꯛꯇ ꯑꯖꯥꯕ ꯄꯤꯕ ꯌꯥꯏ, ꯅꯠꯇ꯭ꯔꯒꯅ ꯍꯥꯏꯕ ꯏꯟꯗꯕꯁꯤꯡꯁꯦ ꯍꯤꯗꯥꯌꯠꯀꯤ ꯃꯥꯏꯀꯩꯗ ꯊꯨꯅ ꯀꯧꯁꯤꯟꯕ ꯌꯥꯏꯕ ꯑꯜꯂꯥꯍꯅ꯫ ꯀꯧꯁꯤꯟꯗ꯭ꯔꯤꯁꯤ ꯀꯔꯤꯒꯤꯅꯣ? ꯍꯤꯛꯃꯠ, ꯍꯤꯛꯃꯠꯅꯦꯕ ꯑꯜꯂꯥꯍꯅ꯫ ꯃꯤꯑꯣꯏꯕꯁꯤꯡꯗ ꯁꯤꯟꯅꯕ ꯏꯈꯇꯤꯌꯥꯔꯤ ꯄꯣꯠꯅꯦꯕ ꯑꯜꯂꯥꯍꯅ꯫ ꯂꯣꯏ ꯆꯪꯍꯟꯕ ꯉꯝꯕ ꯑꯜꯂꯥꯍꯅ ꯆꯪꯍꯟꯗꯗꯅ ꯑꯃꯨꯛꯀ ꯀꯨꯐꯨꯔꯁꯨ ꯁꯤꯔꯛꯀꯁꯨ ꯂꯩꯍꯜꯂꯤꯁꯦ ꯀꯔꯤꯒꯤꯅꯣ ꯍꯥꯏꯕ ꯃꯇꯝꯗ ꯑꯜꯂꯥꯍꯅ ꯕꯟꯗꯥꯁꯤꯡꯗ ꯍꯤꯛꯃꯠ ꯂꯧꯔꯤꯑꯕ, ꯏꯝꯇꯤꯍꯥꯟ ꯑꯃ꯫ ꯃꯁꯤ ꯑꯜꯂꯥꯍꯒꯤ ꯃꯁꯂꯤꯍꯠꯅꯦꯕ꯫ ꯃꯔꯝꯗꯤ ꯀꯩꯒꯤꯅꯣ ꯍꯥꯏꯕ ꯃꯇꯝꯗ ꯁꯤꯒꯤ ꯂꯝꯕꯤꯁꯤꯅ ꯐꯠꯇꯦ, ꯁꯤꯒꯤꯁꯤ ꯑꯔꯥꯟꯕꯅꯤ, ꯁꯤꯗ ꯆꯠꯂꯕꯗꯤ ꯗꯣꯖꯈ ꯇꯥꯒꯅꯤ, ꯑꯩꯒ ꯊꯤꯅꯔꯒꯅꯤ, ꯑꯩꯒꯤ ꯑꯁꯥꯎꯕ ꯃꯥꯌꯣꯛꯅꯔꯒꯅꯤ꯫ ꯁꯣꯝꯒꯤ ꯂꯝꯕꯤꯁꯤꯗ ꯆꯠꯂꯒꯅ ꯑꯆꯨꯝꯕꯅꯤ, ꯑꯐꯕꯅꯤ, ꯑꯩꯅ ꯌꯥꯕ ꯂꯝꯕꯤꯅꯤ, ꯑꯆꯨꯝꯕꯅꯦꯅ ꯑꯜꯂꯥꯍꯅ ꯍꯥꯏꯗꯣꯛꯏꯕ꯫ ꯂꯝꯕꯤ ꯑꯅꯤꯁꯦ ꯑꯜꯂꯥꯍꯅ ꯇꯥꯛꯊꯣꯛꯑꯕꯅꯦꯕ, ꯁꯦꯡꯅ ꯇꯥꯛꯊꯣꯛꯏꯕ, ꯁꯤꯅ ꯁꯤ ꯑꯐꯕꯅꯤ, ꯁꯤꯅ ꯐꯠꯇꯕꯅꯦꯅ ꯇꯥꯛꯊꯣꯛꯏꯕ꯫ ꯑꯐꯕꯅꯤ, ꯁꯤꯅ ꯐꯠꯇꯕꯅꯤ, ꯍꯧꯖꯤꯛ ꯅꯈꯣꯏꯉꯣꯟꯗ ꯏꯈꯇꯤꯌꯥꯔꯅꯤ꯫ ꯑꯐꯕ ꯆꯠꯀꯦꯔꯥ? ꯆꯠꯂꯣ꯫ ꯐꯠꯇꯕ ꯆꯠꯀꯦꯔꯥ? ꯆꯠꯂꯣ꯫ ꯑꯅꯤꯁꯤ ꯃꯅꯨꯡꯗ ꯏꯈꯇꯤꯌꯥꯔꯅꯦꯕ꯫ ꯁꯤꯒꯤ ꯃꯅꯨꯡꯗ ꯀꯔꯝꯕꯗ ꯈꯜꯂꯒ ꯆꯠꯄꯅꯣ ꯍꯥꯏꯕꯗꯤ ꯌꯦꯡꯅꯕꯒꯤ ꯇꯣꯉꯥꯟꯕ ꯑꯜꯂꯥꯍꯒꯤ ꯔꯨꯜ ꯍꯤꯛꯃꯠ ꯑꯃꯅꯦꯕ ꯑꯜꯂꯥꯍꯅ ꯃꯤꯑꯣꯏ ꯈꯨꯗꯤꯡꯃꯛꯄꯨ ꯍꯤꯗꯥꯌꯠꯇ ꯆꯪꯍꯜꯂꯛꯇ꯭ꯔꯤꯁꯦ꯫ ꯅꯠꯇ꯭ꯔꯒꯗꯤ ꯁꯦꯀꯦꯟ ꯑꯃꯗ ꯑꯜꯂꯥꯍ ꯃꯤꯑꯣꯏ ꯈꯨꯗꯤꯡꯃꯛꯄꯨ ꯂꯣꯏꯅ ꯍꯤꯗꯥꯌꯠꯇ ꯆꯪꯍꯜꯂꯛꯄ ꯉꯝꯃꯦꯕ꯫ أعوذ بالله من الشيطان الرجيم. بسم الله الرحمن الرحيم. أتى أمر الله فلا تستعجلوه سبحانه وتعالى عما يشركون. ꯁꯨꯔꯦ ꯅꯍꯜ, ꯁꯨꯔꯦ ꯅꯍꯜ ꯑꯥꯌꯥꯠ 128ꯅꯤ꯫ ꯑꯜꯂꯥꯍ ꯇꯕꯥꯔꯛ ꯋ ꯇꯥꯂꯥꯅ ꯃꯛꯀꯥꯗ ꯊꯥꯈꯤꯕꯅꯤ꯫ ꯃꯍꯥꯛꯀꯤ ꯔꯨꯀꯨꯅ 16, ꯔꯨꯀꯨ 16ꯅꯤ꯫ ꯁꯨꯔꯦ ꯕꯀꯔꯥꯗꯒꯤ ꯍꯧꯔꯛꯄꯗꯁꯨ ꯃꯍꯥꯛꯁꯤ ꯁꯨꯔꯥ 16 ꯁꯨꯕꯅꯤ꯫ ꯕꯤꯁꯃꯤꯜꯂꯥꯍꯤꯔ ꯔꯍꯃꯥꯅꯤꯔ ꯔꯍꯤꯝ꯫ ꯍꯧꯖꯔꯤ ꯑꯜꯂꯥꯍ ꯃꯄꯨ ꯃꯍꯥꯛꯀꯤ ꯃꯤꯡꯂꯦꯟꯒ ꯂꯣꯏꯅꯅ, ꯑꯗꯨꯒꯨꯝꯕ ꯑꯜꯂꯥꯍ ꯑꯗꯨꯗꯤ ꯌꯥꯝꯅ ꯅꯨꯡꯁꯤ ꯍꯩꯕ ꯑꯃꯁꯨꯡ ꯊꯧꯖꯥꯟ ꯍꯩꯕ ꯃꯄꯨꯅꯤ꯫ أتى أمر الله فلا تستعجلوه. أتى ꯂꯥꯛꯈ꯭ꯔꯦ, أمر الله ꯑꯜꯂꯥꯍꯒꯤ ꯍꯨꯀꯨꯝ꯫ أتى ꯂꯥꯛꯈ꯭ꯔꯦ, أمر الله ꯑꯜꯂꯥꯍꯒꯤ ꯍꯨꯀꯨꯝ꯫ ꯍꯥꯏꯗꯤ ꯑꯜꯂꯥꯍꯒꯤ ꯋꯥꯗꯥꯒꯤ ꯍꯨꯀꯨꯝ ꯂꯥꯛꯈ꯭ꯔꯦꯕ꯫ ꯑꯜꯂꯥꯍꯅ ꯋꯥꯗꯥ ꯇꯧꯈꯤꯕ ꯍꯨꯀꯨꯝꯁꯤꯡ ꯑꯗꯨ ꯂꯥꯛꯈ꯭ꯔꯦ꯫ فلا تستعجلوه، ꯂꯥꯛꯂꯒꯅꯤ ꯍꯥꯏꯕꯗꯨꯅꯤ ꯍꯥꯏꯔꯤꯁꯦ꯫ ꯂꯥꯛꯂꯒꯅꯤ ꯍꯥꯏꯕꯁꯦ ꯂꯥꯛꯈ꯭ꯔꯦ ꯍꯥꯏꯕ ꯌꯥꯏꯑꯕ꯫ ꯃꯔꯝꯗꯤ ꯑꯜꯂꯥꯍꯅ ꯂꯥꯛꯂꯒꯅꯤ ꯍꯥꯏꯔꯗꯤ ꯂꯥꯛꯈ꯭ꯔꯕꯒꯨꯝꯕꯅꯦꯕ, ꯁꯨꯡꯁꯣꯏ ꯁꯣꯏꯗꯕꯒꯨꯝꯕꯅꯦꯕ꯫ ꯍꯥꯏꯗꯤ ꯑꯜꯂꯥꯍꯒꯤ ꯋꯥꯗꯥꯁꯦ ꯐꯤꯛꯁ ꯑꯣꯏꯕ꯫ ꯃꯔꯝ ꯑꯗꯨꯅ أتى أمر الله، ꯑꯜꯂꯥꯍꯒꯤ ꯋꯥꯗꯥ ꯂꯥꯛꯈ꯭ꯔꯦ, ꯂꯥꯛꯂꯒꯅꯤ꯫ فلا تستعجلوه، ꯃꯔꯝ ꯑꯗꯨꯅ ꯅꯈꯣꯏ ꯀꯩꯁꯨ ꯌꯥꯝꯅ ꯍꯥꯒꯅꯣꯕ꯫ فلا تستعجلوه، ꯅꯈꯣꯏ ꯊꯨꯒꯅꯨꯅꯦ꯫ ꯁꯤꯅꯦ ꯍꯥꯏꯁꯦ, ꯌꯥꯝꯅ ꯊꯨꯒꯅꯨ, ꯂꯥꯛꯑꯅꯤ꯫ ꯍꯥꯈꯤꯅꯨ ꯍꯥꯏꯕꯗꯨꯅꯦꯕ, ꯅꯈꯣꯏ ꯍꯥꯈꯤꯅꯨ, ꯂꯥꯛꯑꯒꯅꯤ ꯑꯜꯂꯥꯍꯒꯤ ꯑꯖꯥꯕ, ꯑꯜꯂꯥꯍꯒꯤ ꯋꯥꯗꯥ ꯂꯥꯛꯑꯒꯅꯤ꯫ سبحانه وتعالى عما يشركون꯫ ꯁꯨꯕꯍꯥꯅꯍꯨ, ꯑꯜꯂꯥꯍ ꯃꯍꯥꯛꯇꯤ ꯁꯦꯡꯉꯤ, ꯋ ꯇꯥꯂꯥ, ꯑꯃꯁꯨꯡ ꯊꯥꯛ ꯌꯥꯝꯅ ꯋꯥꯡꯉꯤ, ꯑꯝꯃꯥ ꯌꯨꯁ꯭ꯔꯤꯀꯨꯟ, ꯃꯈꯣꯏꯅ ꯂꯥꯠꯂꯤꯕ ꯁꯔꯤꯛ ꯇꯧꯔꯤꯕ ꯄꯣꯠꯁꯤꯡ ꯑꯗꯨꯗꯒꯤ ꯑꯜꯂꯥꯍꯗꯤ ꯁꯦꯡꯉꯦ꯫ ꯃꯤꯑꯣꯏꯕꯁꯤꯡꯅ ꯑꯜꯂꯥꯍꯒ ꯃꯥꯟꯅꯅ ꯂꯥꯠꯂꯤꯕ, ꯑꯜꯂꯥꯍꯒ ꯃꯥꯟꯅꯕ ꯊꯝꯃꯤꯕ ꯖꯥꯠꯁꯤꯡ ꯑꯗꯣ, ꯃꯥꯕꯨꯗꯁꯤꯡ ꯑꯗꯨ, ꯄꯣꯠꯁꯤꯡ ꯑꯗꯣ, ꯑꯗꯨꯗꯒꯤ ꯑꯜꯂꯥꯍꯗꯤ ꯄꯥꯛ ꯁꯥꯐꯅꯤ, ꯑꯃꯛꯄ ꯑꯝꯇ ꯂꯩꯇ꯭ꯔꯕ ꯃꯄꯨꯅꯤ ꯁꯤꯅꯤ ꯍꯥꯏꯁꯦ꯫ ꯍꯥꯏꯗꯤ ꯑꯜꯂꯥꯍ ꯁꯦꯡꯉꯤ, ꯑꯃꯛꯄ ꯑꯝꯇ ꯂꯩꯇꯦ, ꯃꯍꯥꯛꯀ ꯆꯥꯡꯗꯝꯅꯕ ꯌꯥꯕ ꯀꯅꯥꯁꯨ ꯂꯩꯇꯦ, ꯃꯤꯑꯣꯏ ꯈꯨꯗꯤꯡꯃꯛꯅ ꯃꯍꯥꯛꯀ ꯁꯔꯤꯛ ꯇꯧꯕ ꯌꯥꯕ ꯃꯥꯟꯅꯕ ꯊꯝꯃꯤꯕꯗꯣ, ꯑꯗꯨꯗꯒꯤ ꯑꯜꯂꯥꯍꯗꯤ ꯁꯦꯡꯉꯤ ꯁꯤꯅꯤ ꯍꯥꯏꯁꯦ꯫ ينزل الملائكة بالروح من أمره على من يشاء من عباده أن أنذروا أنه لا إله إلا أنا فاتقون. ينزل الملائكة, ꯑꯜꯂꯥꯍꯅ ꯊꯥꯕꯤꯔꯛꯏ, ꯊꯥꯈꯤ ꯑꯜꯂꯥꯍ ꯇꯕꯥꯔꯛ ꯋ ꯇꯥꯂꯥꯅ ꯐꯔꯤꯁꯇꯥꯁꯤꯡꯕꯨ, ꯖꯤꯕ꯭ꯔꯥꯏꯜ ꯑꯂꯩꯍꯤ ꯁꯂꯥꯇꯨ ꯋꯁꯂꯥꯝ, ꯐꯔꯤꯁꯇꯥꯁꯤꯡꯒꯤ ꯁꯔꯗꯥꯔ ꯖꯤꯕ꯭ꯔꯥꯏꯜ ꯑꯂꯩꯍꯤ ꯁꯂꯥꯇꯨ ꯋꯁꯂꯥꯝꯕꯨ ꯑꯜꯂꯥꯍꯅ ꯊꯥꯈꯤꯌꯦ꯫ ꯑꯜꯂꯥꯍꯒꯤ ꯋꯥꯍꯤꯒꯤ ꯄꯥꯎ ꯄꯤꯔꯒ, ꯑꯜꯂꯥꯍꯒꯤ ꯋꯥꯍꯤꯒꯤ ꯄꯥꯎ ꯄꯤꯔꯒ ꯖꯤꯕ꯭ꯔꯥꯏꯜ ꯑꯂꯩꯍꯤ ꯁꯂꯥꯇꯨ ꯋꯁꯂꯥꯝꯕꯨ ꯊꯥꯈꯤ, من أمره, ꯑꯜꯂꯥꯍ ꯃꯍꯥꯛꯀꯤ ꯍꯨꯀꯨꯝꯗꯒꯤ꯫ على من يشاء, ꯃꯍꯥꯛꯅ ꯄꯥꯝꯕ ꯕꯟꯗꯥꯁꯤꯡ ꯑꯗꯨꯒꯤ ꯃꯅꯨꯡꯗ, ꯃꯊꯛꯇ, من عباده, ꯃꯍꯥꯛꯀꯤ ꯕꯟꯗꯥꯁꯤꯡꯗꯒꯤ꯫ ꯍꯥꯏꯗꯤ ꯑꯜꯂꯥꯍꯅ ꯃꯍꯥꯛꯀꯤ ꯕꯟꯗꯥꯁꯤꯡꯒꯤ ꯃꯅꯨꯡꯗꯒꯤ ꯃꯍꯥꯛꯅ ꯄꯥꯝꯕ ꯃꯤꯑꯣꯏꯁꯤꯡꯗ ꯑꯜꯂꯥꯍ ꯃꯍꯥꯛꯀꯤ ꯍꯨꯀꯨꯝ ꯑꯁꯤ ꯊꯨꯡꯍꯜꯂꯦ ꯖꯤꯕ꯭ꯔꯥꯏꯜꯒꯤ ꯈꯨꯠꯊꯥꯡꯗ꯫ ꯍꯥꯏꯕꯗꯤ ꯀꯅꯥꯅꯣ? ꯑꯝꯕꯤꯌꯥꯅꯤ꯫ ꯕꯟꯗꯥꯁꯤꯡꯒꯤ ꯃꯅꯨꯡꯗꯒꯤ ꯑꯜꯂꯥꯍꯅ ꯄꯥꯝꯕ ꯕꯟꯗꯥꯗꯤ ꯅꯕꯤꯁꯤꯡꯅꯦꯕ꯫ ꯕꯟꯗꯥꯁꯤꯡꯒꯤ ꯃꯅꯨꯡꯗꯒꯤ ꯑꯜꯂꯥꯍꯅ ꯈꯟꯒꯠꯂꯒ ꯃꯍꯥꯛꯅ ꯄꯥꯝꯕ ꯕꯟꯗꯥ ꯑꯝꯕꯤꯌꯥꯁꯤꯡ ꯑꯗꯨꯗ ꯃꯍꯥꯛꯀꯤ ꯍꯨꯀꯨꯝ, ꯑꯜꯂꯥꯍ ꯃꯍꯥꯛꯀꯤ ꯍꯨꯀꯨꯝ ꯑꯁꯦ ꯖꯤꯕ꯭ꯔꯥꯏꯜ ꯑꯂꯩꯍꯤ ꯁꯂꯥꯇꯨ ꯋꯁꯂꯥꯝꯒꯤ ꯈꯨꯠꯊꯥꯡꯗ ꯊꯥꯔꯛꯏ ꯑꯜꯂꯥꯍꯅ ꯁꯤꯅꯤ ꯍꯥꯏꯔꯤꯁꯤ꯫ ꯀꯔꯤꯅ ꯊꯥꯔꯛꯏ? ꯑꯜꯂꯥꯍꯅ ꯖꯤꯕ꯭ꯔꯥꯏꯜ ꯑꯂꯩꯍꯤ ꯁꯂꯥꯝꯒꯤ ꯈꯨꯠꯊꯥꯡꯗ ꯊꯥꯔꯛꯏ ꯄꯩꯒꯝꯕꯔꯁꯤꯡꯗ ꯄꯥꯎꯗꯨ ꯌꯧꯍꯟꯅꯅꯕ꯫ ꯀꯔꯤꯅꯅꯣ ꯑꯗꯨꯗꯤ? أن, ꯃꯗꯨꯗꯤ, أنذروا, ꯀꯤꯍꯟꯅꯅꯕꯅꯤ, ꯀꯤꯍꯟꯅꯅꯕꯅꯤ꯫ أنه, ꯇꯁꯦꯡꯅ ꯃꯗꯨꯗꯤ ꯂꯥꯠꯄꯗ ꯃꯇꯤꯛ ꯆꯥꯕ ꯀꯅꯥꯝꯐꯨ ꯂꯩꯇꯦ, إلا أنا, ꯁꯨꯞꯅꯇꯪꯒꯤ ꯑꯩ ꯈꯛꯇꯕꯨꯅꯤ ꯅꯈꯣꯏꯅ ꯂꯥꯠꯀꯗꯕꯗꯤ, ꯑꯩ ꯈꯛꯇꯅꯤ ꯅꯈꯣꯏꯅ ꯅꯤꯡꯒꯗꯕ, ꯑꯇꯣꯞꯄ ꯀꯅꯥꯒꯨꯝꯕꯕꯨ ꯂꯥꯠꯄꯒꯤ ꯃꯇꯤꯛ ꯆꯥꯕ ꯂꯩꯇꯦ꯫ فاتقون, ꯑꯗꯨꯒ ꯑꯩꯕꯨ ꯀꯤꯌꯨ, ꯑꯩꯕꯨ ꯀꯤꯌꯨ, ꯑꯩꯒꯤ ꯑꯖꯥꯕꯄꯨ ꯀꯤꯌꯨ ꯍꯥꯏꯕ ꯄꯥꯎꯖꯦꯜꯁꯦ ꯌꯧꯍꯟꯅꯅꯕꯒꯤꯗꯃꯛꯇ ꯑꯩꯅ ꯖꯤꯕ꯭ꯔꯥꯏꯜꯕꯨ ꯊꯥꯈꯤꯕꯅꯤ ꯑꯝꯕꯤꯌꯥꯁꯤꯡꯒꯤ ꯃꯅꯥꯛꯇ꯫ ꯑꯩꯅ ꯌꯧꯍꯜꯂꯣꯅ ꯊꯥꯔꯤꯁꯦ ꯅꯕꯤꯁꯤꯡꯗ ꯀꯔꯤ ꯄꯥꯎꯅꯣ ꯑꯗꯨꯗꯤ? لا إله إلا أنا فاتقون ꯍꯥꯏꯕꯁꯤꯅꯦꯕ꯫ ꯑꯩ ꯈꯛꯄꯨ ꯂꯥꯠꯂꯨ, ꯀꯅꯥꯝꯐꯨ ꯂꯥꯠꯀꯅꯨ, ꯑꯃꯁꯨꯡ ꯑꯩꯕꯨ ꯀꯤꯌꯨ꯫ ꯁꯤ ꯄꯥꯎꯖꯦꯜꯁꯤꯅꯤ꯫ ꯑꯗꯨꯒꯤ ꯃꯇꯨꯡꯗ ꯑꯜꯂꯥꯍ ꯇꯕꯥꯔꯛ ꯋ ꯇꯥꯂꯥꯅ ꯃꯍꯥꯛꯄꯨ ꯂꯥꯠꯅꯅꯕ ꯌꯀꯤꯟꯒꯤ, ꯏꯃꯥꯟꯒꯤ ꯄꯥꯎꯖꯦꯜ ꯄꯤꯔꯕ, ꯁꯤꯔꯛꯀ ꯇꯧꯔꯛꯇꯅꯕ, ꯃꯍꯥꯛ ꯈꯛꯄꯨ ꯂꯥꯠꯅꯅꯕ ꯇꯧꯍꯤꯗꯀꯤ ꯄꯥꯎꯖꯦꯜ ꯄꯤꯔꯕꯒꯤ ꯃꯇꯨꯡꯗ, ꯑꯜꯂꯥꯍ ꯇꯕꯥꯔꯛ ꯋ ꯇꯥꯂꯥ ꯃꯍꯥꯛꯅ ꯁꯦꯝꯗꯣꯛꯄꯤꯈꯤꯕ ꯈꯨꯠꯁꯦꯝꯒꯤ ꯄꯣꯠ ꯃꯈꯣꯏꯁꯦ, ꯃꯈꯂꯨꯛꯀꯤ ꯄꯣꯠ ꯃꯈꯣꯏꯁꯦ, ꯃꯁꯤꯗ ꯑꯃꯨꯛꯇꯪꯒ ꯈꯟꯊꯔꯒ ꯌꯦꯡꯉꯨ, ꯅꯈꯣꯏ ꯑꯩ ꯀꯌꯥꯝ ꯌꯥꯝꯅ ꯉꯝꯕꯅꯣ ꯍꯥꯏꯕꯁꯤ꯫ ꯃꯗꯨꯒ ꯅꯈꯣꯏ ꯑꯩꯕꯨ ꯇꯁꯦꯡꯅ ꯂꯥꯠꯂꯨ ꯍꯥꯏꯕꯗꯨꯅꯤ꯫ ꯑꯜꯂꯥꯍꯅ ꯃꯍꯥꯛꯀꯤ ꯈꯨꯠꯁꯦꯝꯁꯤꯡꯁꯤꯒꯤ ꯇꯧꯕ ꯉꯝꯕ ꯁꯛꯇꯤꯗꯨ ꯃꯇꯦꯛ ꯑꯃ ꯎꯠꯂꯤ꯫ ꯑꯜꯂꯥꯍ ꯅꯤꯡꯁꯤꯡꯉꯤꯕ, ꯖꯤꯀꯔ ꯇꯧꯔꯤ꯫ خلق السماوات، ꯑꯜꯂꯥꯍ ꯃꯍꯥꯛꯅ ꯁꯦꯝꯈꯤꯕꯅꯤ ꯑꯥꯁꯃꯥꯟꯕꯨꯁꯨ, والأرض، ꯖꯃꯤꯟꯕꯨꯁꯨ, بالحق، ꯊꯤꯛ ꯊꯤꯛꯇ꯫ ꯌꯥꯝꯅ ꯆꯨꯝꯕ ꯃꯑꯣꯡꯗ, ꯌꯥꯝꯅ ꯐꯖꯕ ꯃꯑꯣꯡꯗ, ꯅꯤꯡꯊꯤꯕ ꯃꯑꯣꯡꯗ, ꯁꯣꯏꯕ ꯉꯥꯝꯕ ꯌꯥꯎꯗꯅ, ꯑꯇꯦꯛ ꯑꯀꯥꯏ ꯌꯥꯎꯗꯅ, ꯀꯔꯤꯝꯇ ꯑꯃꯛꯄ ꯑꯝꯇ ꯂꯩꯍꯟꯗꯅ ꯑꯜꯂꯥꯍꯅ ꯄꯨꯔꯥ ꯊꯤꯛ ꯊꯤꯛꯇ ꯁꯦꯝꯕꯅꯦꯕ꯫ ꯁꯍꯤ ꯑꯣꯏꯕ ꯃꯑꯣꯡꯗ ꯑꯜꯂꯥꯍꯅ ꯁꯦꯝꯈꯤꯕꯅꯦꯕ꯫ ꯀꯔꯤꯒꯨꯝꯕ ꯑꯜꯂꯥꯍ ꯇꯕꯥꯔꯛ ꯋ ꯇꯥꯂꯥꯅ ꯁꯍꯤ ꯑꯣꯏꯅ ꯁꯦꯝꯃꯝꯗꯕ ꯇꯥꯔꯕ ꯖꯃꯤꯟ ꯑꯃꯁꯨꯡ ꯑꯥꯁꯃꯥꯟꯁꯤ, ꯏꯟꯁꯥꯟ ꯃꯤꯑꯣꯏꯕ ꯉꯁꯤ ꯑꯩꯈꯣꯏ ꯅꯤꯡꯊꯤꯅ ꯑꯔꯥꯝ ꯑꯣꯏꯅ ꯍꯤꯡꯉꯤꯁꯤ ꯍꯤꯡꯕ ꯉꯝꯃꯣꯏꯕ, ꯆꯦꯟ ꯑꯣꯏꯅ ꯉꯝꯒꯗ꯭ꯔꯥ? ꯖꯃꯤꯟꯁꯤꯕꯨ ꯑꯜꯂꯥꯍꯅ ꯀꯔꯤꯒꯨꯝꯕ ꯅꯤꯡꯊꯤꯅ ꯁꯦꯝꯃꯝꯗꯗꯅ ꯃꯐꯝ ꯈꯔꯗꯅ ꯑꯜꯂꯥꯍꯅ ꯖꯃꯤꯟꯒꯤ ꯇꯪꯈꯥꯏ ꯑꯃꯕꯨꯅ ꯂꯩꯈꯣꯝ ꯉꯥꯛꯇ ꯑꯣꯏꯍꯜꯂꯝꯃꯣꯅꯦ, ꯑꯩꯈꯣꯏ ꯂꯩꯕ ꯌꯥꯈꯤꯗ꯭ꯔꯥ ꯖꯃꯤꯟꯗ? ꯍꯥ? ꯀꯔꯤꯒꯨꯝꯕ ꯖꯃꯤꯟꯁꯤꯒꯤ ꯅꯥꯀꯜ ꯑꯃꯕꯨꯅ ꯅꯦꯠꯄ ꯀꯥꯟꯗ ꯕꯨꯠ ꯕꯨꯠ ꯄꯨꯊꯕ ꯖꯒꯥ ꯑꯣꯏꯍꯜꯂꯝꯃꯣꯅꯦ, ꯈꯨꯟꯗꯥ ꯂꯩꯇꯥꯕ ꯌꯥꯒꯗ꯭ꯔꯥ? ꯌꯥꯔꯣꯏ꯫ ꯑꯥꯁꯃꯥꯟꯁꯦ ꯑꯜꯂꯥꯍꯅ ꯁꯦꯝꯕꯗ ꯆꯞ ꯃꯥꯟꯅꯅ ꯁꯦꯝꯃꯤ꯫ ꯑꯜꯂꯥꯍꯅ ꯁꯦꯝꯕ ꯈꯨꯠꯁꯦꯝꯗ ꯑꯃꯛꯄ ꯑꯝꯇ ꯂꯩꯍꯟꯗꯦ, ꯑꯁꯣꯏꯕ ꯑꯝꯇ ꯂꯩꯍꯟꯗꯦ꯫ ꯀꯔꯤꯒꯨꯝꯕ ꯑꯥꯁꯃꯥꯟꯁꯦ ꯃꯆꯦꯠ ꯑꯃ ꯄꯥꯊꯔꯝꯃꯣꯅꯦ, ꯀꯔꯤ ꯑꯣꯏꯒꯗꯒꯦꯕ? ꯑꯗꯨꯅꯤ ꯑꯜꯂꯥꯍꯅ ꯍꯥꯏꯔꯤꯁꯤ꯫ ꯁꯤ ꯑꯜꯂꯥꯍꯅ ꯁꯦꯝꯕꯅꯤ ꯄꯨꯝꯅꯃꯛꯁꯤ꯫ ꯁꯤ ꯑꯜꯂꯥꯍꯅ ꯅꯈꯣꯏꯒꯤꯗꯃꯛꯇ ꯁꯦꯝꯃꯤꯕꯅꯤ꯫ ꯅꯈꯣꯏ ꯑꯜꯂꯥꯍꯒꯤ ꯇꯧꯕꯤꯃꯜ ꯃꯁꯛ ꯈꯪꯉꯨ꯫ تعالى، ꯑꯜꯂꯥꯍꯗꯤ ꯊꯥꯛ ꯋꯥꯡꯉꯤ, عما يشركون، ꯃꯈꯣꯏ ꯈꯨꯗꯤꯡꯃꯛꯅ ꯁꯤꯔꯛꯀ ꯇꯧꯔꯤꯕꯗꯨ, ꯃꯈꯣꯏ ꯈꯨꯗꯤꯡꯃꯛꯅ ꯁꯔꯤꯛ ꯇꯧꯔꯤꯕ, ꯃꯥꯟꯅꯕ ꯊꯝꯃꯤꯕꯁꯤꯡ ꯑꯗꯨ, ꯑꯗꯨꯗꯒꯤ ꯑꯜꯂꯥꯍꯗꯤ ꯇꯣꯞ ꯇꯣꯞꯅ ꯇꯣꯉꯥꯟꯅ ꯁꯦꯡꯅ ꯂꯩꯕ ꯃꯄꯨꯅꯤ ꯑꯜꯂꯥꯍꯗꯤ꯫ خلق الإنسان، ꯑꯜꯂꯥꯍ ꯃꯄꯨ ꯃꯍꯥꯛꯅ ꯁꯦꯝꯈꯤꯕꯅꯤ ꯏꯟꯁꯥꯟ ꯃꯤꯑꯣꯏꯕꯕꯨ, من نطفة، ꯏꯁꯤꯡꯒꯤ ꯑꯃꯥꯡꯕ, ꯏꯁꯤꯡꯒꯤ ꯗ꯭ꯔꯣꯞꯇꯒꯤ꯫ خلق الإنسان، ꯑꯜꯂꯥꯍ ꯃꯄꯨ ꯃꯍꯥꯛꯅ ꯁꯦꯝꯈꯤꯕꯅꯤ ꯏꯟꯁꯥꯟ ꯃꯤꯑꯣꯏꯕꯕꯨ, من نطفة، ꯏꯁꯤꯡꯒꯤ ꯑꯃꯥꯡꯕ ꯗ꯭ꯔꯣꯞꯇꯒꯤ ꯁꯦꯝꯕꯅꯤ ꯃꯤꯑꯣꯏꯕꯕꯨ, ꯊꯋꯥꯏ ꯍꯥꯞꯄꯒ ꯏꯟꯁꯥꯟ ꯑꯣꯜꯍꯜꯂꯛꯄꯅꯤ ꯑꯜꯂꯥꯍꯅ꯫ ꯅꯠꯇ꯭ꯔꯥ? ꯏꯟꯁꯥꯟ ꯑꯣꯜꯍꯜꯂꯛꯄꯒꯤ ꯃꯇꯨꯡ, ꯏꯟꯁꯥꯟ ꯀꯃꯥꯏ ꯃꯑꯣꯡꯗ ꯑꯣꯜꯍꯜꯂꯛꯏ? ꯑꯜꯂꯥꯍ ꯇꯕꯥꯔꯛ ꯋ ꯇꯥꯂꯥ ꯃꯇꯝ ꯆꯪꯉꯤ꯫ ꯃꯇꯝ ꯁꯦꯝꯕꯤꯔꯤ ꯑꯜꯂꯥꯍꯅ, ꯅꯠꯇ꯭ꯔꯥ? ꯃꯇꯝ ꯃꯌꯥꯝ ꯆꯪꯍꯜꯂꯤꯕ꯫ ꯅꯨꯠꯐꯥ ꯍꯥꯏꯔꯤꯕ ꯑꯃꯥꯡꯕ ꯏꯁꯤꯡꯁꯤ ꯆꯪꯈ꯭ꯔꯦ꯫ ꯆꯪꯈ꯭ꯔꯕꯒꯤ ꯃꯇꯨꯡꯗ ꯅꯨꯃꯤꯠ 40ꯅꯤꯅꯦ ꯑꯜꯂꯥꯍꯒꯤ ꯏꯟꯖꯤꯟꯅ ꯁꯨꯡꯉꯤꯁꯦ, ꯑꯜꯂꯥꯍꯒꯤ ꯍꯨꯀꯨꯝꯅ꯫ ꯅꯨꯃꯤꯠ 40ꯅꯤ ꯆꯤꯜꯂꯥ ꯑꯃ ꯁꯦꯝꯃꯕꯒꯤ ꯃꯇꯨꯡꯗ ꯏꯗꯨ, ꯏꯁꯤꯡꯗꯨ ꯏ ꯃꯇꯨꯝ ꯑꯣꯜꯂꯛꯏꯅꯤ꯫ ꯏ ꯃꯇꯨꯝ ꯑꯣꯜꯂꯛꯏ꯫ ꯏ ꯃꯇꯨꯝꯗꯨꯗꯒꯤ ꯑꯃꯨꯛꯀ ꯅꯨꯃꯤꯠ 40ꯅꯤ ꯑꯃꯨꯛꯀ ꯁꯨꯡꯉꯤꯃꯤ ꯑꯜꯂꯥꯍꯅ꯫ ꯑꯜꯂꯥꯍꯅ ꯅꯨꯃꯤꯠ 40ꯅꯤ ꯑꯃꯨꯛꯀ ꯁꯨꯡꯉꯤꯃꯦꯕ ꯑꯜꯂꯥꯍꯅ꯫ ꯅꯨꯃꯤꯠ 40ꯅꯤ ꯑꯃꯨꯛꯀ ꯁꯨꯡꯕ ꯀꯥꯟꯗꯗꯤ ꯀꯔꯤ ꯑꯣꯜꯂꯦ? ꯏꯗꯨꯗꯒꯤ ꯁꯗꯨꯝ ꯑꯣꯜꯂꯤꯃꯤ, ꯁꯗꯨꯝ꯫ ꯑꯗꯨꯗꯒꯤ ꯑꯃꯨꯛꯀ ꯅꯨꯃꯤꯠ 40ꯅꯤ ꯑꯃꯨꯛꯀ ꯁꯨꯡꯉꯦ ꯑꯜꯂꯥꯍ ꯇꯕꯥꯔꯛ ꯋ ꯇꯥꯂꯥꯅ꯫ ꯅꯨꯃꯤꯠ 40ꯅꯤ ꯁꯨꯡꯕꯗꯒꯤ ꯑꯜꯂꯥꯍꯅ ꯁꯔꯨ ꯍꯥꯞꯄꯦ꯫ ꯁꯥꯗꯣꯡꯗꯒꯤ ꯁꯔꯨ ꯍꯥꯞꯄꯦ, ꯑꯗꯨꯒ ꯃꯤꯑꯣꯏ ꯃꯤꯇꯝ ꯈꯔ ꯈꯔ ꯁꯦꯝꯕ ꯍꯧꯔꯦ ꯑꯜꯂꯥꯍ ꯇꯕꯥꯔꯛ ꯋ ꯇꯥꯂꯥꯅ꯫ ꯁꯤ ꯊꯥ 4 ꯁꯨꯔꯝꯃꯤ ꯁꯤꯗ꯫ ꯃꯤꯑꯣꯏ ꯃꯤꯇꯝ ꯁꯦꯝꯕ ꯍꯧꯔꯛꯄ, ꯁꯔꯨ ꯁꯅꯥ ꯌꯥꯎꯍꯜꯂꯛꯄꯁꯤꯗꯗꯤ ꯊꯥ 4 ꯁꯨꯖꯤꯜꯂꯛꯑꯕꯅꯦꯕ꯫ ꯑꯗꯨꯒꯤ ꯑꯃꯨꯛꯀ ꯅꯨꯃꯤꯠ 40ꯅꯤ ꯑꯃꯨꯛꯀ ꯂꯩꯕ ꯀꯥꯟꯗꯗꯤ ꯄꯨꯔꯥ ꯁꯀꯜ ꯁꯨꯔꯠ ꯑꯃꯠꯇ ꯋꯥꯠꯍꯟꯗꯅ ꯑꯜꯂꯥꯍꯅ ꯄꯨꯔꯥ ꯁꯨꯔꯦ, ꯁꯦꯝꯃꯦꯕ꯫ ꯑꯗꯨꯗꯗꯤ ꯔꯨꯍ ꯍꯥꯞꯆꯤꯟꯈ꯭ꯔꯕꯅꯤ꯫ ꯁꯨꯃꯥꯏꯅ ꯑꯜꯂꯥꯍ ꯇꯕꯥꯔꯛ ꯋ ꯇꯥꯂꯥꯅ ꯑꯃꯥꯡꯕ ꯏꯁꯤꯡ ꯑꯁꯤ, ꯊꯋꯥꯏ ꯄꯥꯟꯗꯕ ꯏꯁꯤꯡ, ꯏꯔꯥꯡ ꯂꯥꯡꯕ ꯏꯁꯤꯡ ꯑꯁꯤꯗꯒꯤ ꯈꯨꯗꯥꯋꯟꯗ ꯀꯨꯗꯨꯁꯅ ꯃꯄꯥꯡꯒꯜ ꯀꯟꯕ, ꯃꯊꯧꯅꯥ ꯂꯩꯕ, ꯂꯧꯁꯤꯡ ꯁꯤꯡꯕ, ꯂꯦꯡꯕ ꯑꯣꯠꯄ ꯉꯝꯕ, ꯉꯥꯡꯕ ꯁꯛꯄ ꯉꯝꯕ, ꯈꯟꯊꯕ ꯉꯝꯕ, ꯑꯗꯨꯒꯨꯝꯕ ꯖꯤꯕ ꯃꯈꯜ ꯑꯃ ꯑꯃꯥꯡꯕ ꯏꯁꯤꯡ ꯑꯁꯤ ꯁꯦꯝꯃꯤꯃꯤ ꯈꯨꯗꯥꯋꯟꯗ ꯀꯨꯗꯨꯁꯅ꯫ ꯀꯌꯥꯝ ꯉꯝꯈ꯭ꯔꯦ ꯑꯜꯂꯥꯍꯅ? ꯏꯁꯤꯡꯗ, ꯅꯨꯡꯁꯤꯠꯇ, ꯃꯩꯗ ꯀꯣꯏꯄꯥꯏ ꯄꯥꯏꯗꯅ ꯂꯩꯔꯝꯕ ꯑꯩꯈꯣꯏꯒꯤ ꯍꯛꯆꯥꯡꯒꯤ ꯀꯌꯥꯠꯀꯤ ꯄꯥꯔꯠ ꯄꯨꯝꯅꯃꯛꯁꯦ ꯑꯜꯂꯥꯍꯒꯤ ꯔꯤꯖꯛ, ꯔꯤꯖꯛ, ꯇꯣꯉꯥꯟ ꯇꯣꯉꯥꯟꯕ ꯔꯤꯖꯛꯁꯤꯡꯗ ꯇꯤꯜꯂ ꯂꯩꯔꯝꯃꯤꯅꯦꯕ ꯑꯩꯈꯣꯏꯒꯤ ꯍꯛꯆꯥꯡ ꯀꯌꯥꯁꯦ꯫ ꯐꯧꯗ ꯑꯩꯈꯣꯏꯒꯤ ꯔꯤꯖꯛꯁꯦ ꯇꯤꯜꯂꯝꯃꯤꯃꯤꯅꯦ, ꯐꯧꯗ꯫ ꯅꯠꯇ꯭ꯔꯥ? ꯒꯦꯍꯨꯗ ꯇꯤꯜꯂꯝꯃꯤꯃꯤ ꯑꯩꯈꯣꯏ ꯔꯤꯖꯛꯁꯦ꯫ ꯒꯦꯍꯨꯗ꯫ ꯑꯗꯨ ꯄꯣꯠꯇꯨ ꯆꯥꯔꯒꯅꯤꯅꯦ ꯏ ꯄꯣꯛꯂꯛꯏꯁꯦ ꯑꯃꯨꯛꯀ꯫ ꯑꯗꯨ ꯏꯗꯨꯅꯅꯤꯅꯦ ꯑꯃꯨꯛꯀ ꯑꯩꯈꯣꯏ ꯁꯥꯔꯛꯏꯁꯦ꯫ ꯑꯩꯈꯣꯏ ꯍꯛꯆꯥꯡ ꯀꯌꯥꯠ ꯃꯈꯣꯏꯁꯦ ꯂꯣꯏꯅ ꯑꯜꯂꯥꯍꯒꯤ ꯃꯈꯂꯨꯛ ꯄꯨꯝꯅꯃꯛꯇ, ꯖꯤꯕ ꯆꯤꯟꯖꯥꯛ ꯄꯨꯝꯅꯃꯛꯇ ꯑꯜꯂꯥꯍꯅ ꯂꯣꯏꯅ ꯀꯣꯏꯄꯥꯏ ꯄꯥꯏꯗꯅ ꯂꯩꯔꯝꯃꯤꯃꯤꯅꯦ꯫ ꯑꯗꯨꯒ ꯃꯤ ꯁꯦꯝꯃꯛꯑꯦ꯫ ꯐꯥ ꯑꯗꯨꯒꯤ ꯃꯇꯨꯡꯗ ꯃꯤ ꯑꯣꯏꯔꯛꯂꯕꯒꯤ ꯃꯇꯨꯡꯗ, ꯏꯖꯥ, ꯐꯥ ꯑꯗꯨꯒꯤ ꯃꯇꯨꯡꯗ ꯏꯖꯥ ꯍꯦꯛ ꯃꯤꯑꯣꯏꯕ ꯑꯃ ꯑꯣꯏꯔꯛꯑꯕꯒꯤ ꯃꯇꯨꯡꯗ, ꯍꯨꯋꯥ ꯃꯈꯣꯏꯁꯤꯡ ꯑꯁꯤꯅ ꯃꯍꯥꯛꯄꯨ ꯈꯁꯤꯃꯨꯝ ꯖꯒ꯭ꯔꯥ ꯇꯧꯕ ꯍꯧꯔꯛꯑꯦ, ꯃꯨꯕꯤꯟ ꯐꯣꯡꯅ ꯐꯣꯡꯅ꯫ ꯑꯜꯂꯥꯍꯒꯤ ꯖꯥꯠꯄꯨ ꯑꯃꯁꯨꯡ ꯑꯜꯂꯥꯍꯒꯤ ꯁꯤꯐꯥꯠꯇ ꯌꯦꯠꯅꯕ ꯍꯧꯔꯛꯑꯦꯕ꯫ ꯑꯁꯨꯛ ꯐꯖꯅ ꯑꯩꯅ ꯃꯈꯣꯏꯕꯨ ꯃꯤꯑꯣꯏꯕ ꯑꯣꯏꯅ ꯁꯦꯝꯕꯤꯗꯅ, ꯃꯄꯨꯡ ꯃꯔꯩ ꯐꯥꯕ ꯖꯤꯕ ꯑꯃ ꯑꯣꯏꯍꯟꯗꯅ, ꯏꯟꯁꯥꯟ ꯃꯤꯑꯣꯏꯕ ꯑꯣꯏꯅ ꯁꯦꯝꯕꯤꯔꯦ꯫ ꯑꯗꯨꯒꯤ ꯃꯇꯨꯡꯗ ꯑꯜꯂꯥꯍ ꯑꯩꯕꯨ ꯂꯥꯠꯂꯨ ꯍꯥꯏꯔꯛꯄ ꯀꯥꯟꯗꯅꯕꯨ, ꯑꯜꯂꯥꯍ ꯅꯠꯇꯕ ꯑꯇꯣꯞꯄꯁꯨ ꯂꯥꯠꯀꯗꯕꯅꯤ, ꯑꯜꯂꯥꯍ ꯅꯠꯇꯕ ꯃꯨꯔꯇꯤꯁꯨ ꯂꯥꯠꯀꯗꯕꯅꯤ, ꯑꯜꯂꯥꯍ ꯅꯠꯇꯕ ꯕꯨꯠꯁꯨ ꯂꯥꯠꯀꯗꯕꯅꯤ꯫ ꯑꯜꯂꯥꯍ ꯈꯛꯇꯪ ꯅꯠꯇꯦ ꯉꯝꯃꯤꯁꯤ, ꯑꯗꯨꯒꯤ ꯄꯣꯠꯇꯨꯅꯁꯨ ꯉꯝꯃꯤ ꯋꯥꯍꯟꯕ, ꯑꯗꯨꯒꯤ ꯄꯣꯠꯇꯨꯅꯁꯨ ꯉꯝꯃꯤ ꯅꯥꯍꯟꯕ, ꯑꯗꯨꯒꯤ ꯄꯣꯠꯇꯨꯅꯁꯨ ꯉꯝꯃꯤ ꯐꯍꯟꯕ ꯍꯥꯏꯅ ꯑꯇꯣꯞ ꯑꯇꯣꯞꯄ ꯄꯣꯠꯁꯤꯡꯁꯤꯁꯨ ꯑꯜꯂꯥꯍꯅ ꯇꯧꯕ ꯉꯝꯕꯒꯨꯝꯅ, ꯑꯇꯣꯞꯄ ꯄꯣꯠꯁꯤꯡꯁꯤꯁꯨ ꯉꯝꯃꯤ, ꯐꯍꯟꯕ ꯉꯝꯃꯤꯅꯅꯦ, ꯑꯇꯣꯞꯄ ꯄꯣꯠꯁꯤꯡꯗꯨꯁꯨ ꯊꯥꯖꯕ ꯍꯧꯈ꯭ꯔꯦꯕ ꯏꯟꯁꯥꯟ ꯃꯤꯑꯣꯏꯕꯁꯤ꯫ ꯍꯥꯏꯕꯗꯤ ꯑꯜꯂꯥꯍ ꯈꯛꯇ ꯂꯥꯠꯇꯗꯅ ꯑꯜꯂꯥꯍꯒ ꯃꯥꯟꯅꯕ ꯁꯔꯤꯛ ꯊꯝꯕ ꯍꯧꯔꯛꯑꯦ ꯁꯤꯅꯤ ꯍꯥꯏꯔꯤꯁꯤ꯫ ꯑꯗꯨ ꯀꯥꯡꯕꯨ ꯑꯃꯅ ꯑꯜꯂꯥꯍ ꯈꯛꯄꯨ ꯂꯥꯠꯀꯗꯕꯅꯤ ꯍꯥꯏ, ꯀꯥꯡꯕꯨ ꯑꯃꯅ ꯑꯜꯂꯥꯍ ꯈꯛꯇꯕꯨ ꯂꯥꯠꯂꯣꯏꯗꯕꯅꯤ ꯍꯥꯏ, ꯁꯨꯃꯥꯏꯅ ꯇꯧꯗꯅ ꯎꯝꯃꯠꯁꯤ ꯒ꯭ꯔꯨꯞ ꯒ꯭ꯔꯨꯞ ꯈꯥꯏꯗꯣꯛꯇꯅ ꯖꯒ꯭ꯔꯥ ꯇꯧꯅꯕ ꯍꯧꯔꯛꯑꯦ ꯃꯈꯣꯏ ꯑꯜꯂꯥꯍꯒꯤ ꯃꯔꯝꯗ꯫ ꯑꯜꯂꯥꯍꯒꯤ ꯃꯔꯝꯗ ꯁꯤꯅ ꯑꯜꯂꯥꯍꯅ ꯍꯥꯏꯔꯤꯁꯤ꯫ ꯐꯩꯖꯥ ꯍꯨꯋꯥ ꯈꯁꯤꯃꯨꯝ ꯃꯨꯕꯤꯟ, ꯍꯦꯛ ꯃꯤ ꯑꯣꯏꯔꯛꯂꯕꯒꯤ ꯃꯇꯨꯡꯗꯗꯤ ꯃꯈꯣꯏ ꯈꯨꯗꯤꯡꯃꯛ ꯑꯁꯦ ꯑꯜꯂꯥꯍꯒꯤ ꯖꯥꯠꯀꯤ ꯃꯔꯝꯗ ꯑꯃꯁꯨꯡ ꯑꯜꯂꯥꯍꯒꯤ ꯒꯨꯟ ꯁꯤꯐꯥꯠꯀꯤ ꯃꯔꯝꯗ ꯃꯈꯣꯏ ꯈꯨꯗꯤꯡꯃꯛꯅ ꯃꯣꯠ ꯃꯥꯟꯅꯔꯛꯇ꯭ꯔꯦ, ꯆꯌꯦꯠꯅꯕ ꯍꯧꯔꯛꯑꯦ꯫ ꯁꯤꯅ ꯑꯜꯂꯥꯍꯅ ꯍꯥꯏꯔꯤꯁꯤ꯫ ꯋꯜ ꯑꯟꯑꯥꯃ ꯈꯂꯛꯀꯍꯥ, ꯑꯜꯂꯥꯍ ꯇꯕꯥꯔꯛ ꯋ ꯇꯥꯂꯥꯅ ꯁꯦꯝꯈꯤꯕꯅꯤ ꯆꯧꯄꯥꯏ, ꯃꯈꯣꯡ ꯃꯔꯤ ꯄꯥꯟꯕ ꯁꯥꯁꯤꯡꯕꯨ꯫ ꯃꯈꯣꯡ ꯃꯔꯤ ꯄꯥꯟꯕ ꯁꯥꯁꯤꯡꯕꯨ ꯑꯅꯥꯝ ꯀꯧꯏ, ꯑꯗꯨꯕꯨ ꯈꯥꯁ ꯇꯧꯔ ꯄꯔ ꯑꯣꯏꯅ ꯀꯨꯔꯥꯟꯗ ꯄꯜꯂꯤꯕ ꯑꯅꯥꯝꯁꯤ, ꯃꯐꯝꯁꯤꯗ ꯄꯜꯂꯤꯕ ꯑꯅꯥꯝꯁꯤ ꯑꯜꯂꯥꯍ ꯇꯕꯥꯔꯛ ꯋ ꯇꯥꯂꯥꯅ ꯎꯠ, ꯒꯥꯏ, ꯚꯦꯟꯁ, ꯕꯀ꯭ꯔꯤꯗꯨꯕꯨꯅꯤ꯫ ꯍꯥꯃꯦꯡ, ꯁꯟ, ꯏꯔꯣꯏ, ꯎꯠ, ꯁꯤꯁꯤꯡꯁꯤꯕꯨꯅꯦꯕ꯫ ꯋꯥꯜ ꯑꯟꯑꯥꯝ, ꯃꯈꯣꯡ ꯃꯔꯤ ꯄꯥꯟꯕ ꯖꯤꯕꯁꯤꯡꯕꯨ ꯑꯜꯂꯥꯍ ꯇꯕꯥꯔꯛ ꯋ ꯇꯥꯂꯥꯅ ꯁꯦꯝꯈꯤꯕꯅꯤꯅꯦ꯫ ꯀꯔꯤꯒꯤꯗꯃꯛꯇꯅꯣ ꯑꯜꯂꯥꯍꯅ ꯁꯦꯝꯈ꯭ꯔꯤꯕ ꯃꯈꯣꯡ ꯃꯔꯤ ꯄꯥꯟꯕ ꯁꯥꯁꯤꯡꯁꯦ? ꯂꯀꯨꯝ, ꯅꯈꯣꯏꯒꯤꯗꯃꯛꯇꯅꯦ꯫ ꯂꯀꯨꯝ, ꯅꯈꯣꯏꯒꯤꯗꯃꯛ꯫ ꯖꯥꯏꯖ ꯑꯣꯏꯗꯕ ꯁꯥ ꯅꯠꯇꯦꯀꯣ ꯍꯥꯏꯔꯤꯁꯦ, ꯖꯥꯏꯖ ꯑꯣꯏꯕ ꯁꯥꯁꯤꯡꯗꯨꯅꯦ ꯑꯜꯂꯥꯍꯅ ꯁꯦꯝꯃꯦ ꯍꯥꯏꯔꯤꯁꯦ꯫ ꯖꯥꯏꯖ ꯑꯣꯏꯕ ꯁꯥꯁꯤꯡꯁꯦ ꯑꯩꯅ ꯅꯈꯣꯏꯒꯤꯗꯃꯛꯇ ꯁꯦꯝꯈꯤꯕꯅꯤ, ꯂꯀꯨꯝ, ꯅꯈꯣꯏꯒꯤꯗꯃꯛꯇꯅꯤ꯫ ꯐꯤꯍꯥ ꯍꯥꯏꯔꯤꯕ ꯁꯥꯁꯤꯡ ꯑꯁꯦ ꯑꯩꯅ ꯁꯦꯝꯕꯒꯤ ꯃꯔꯝꯗꯤ, ꯃꯁꯤ ꯁꯦꯝꯕꯁꯤꯗ ꯗꯤꯐꯎꯟ, ꯎꯟ ꯂꯧꯏ ꯅꯈꯣꯏꯅ, ꯎꯟ, ꯈꯥꯜ, ꯃꯎꯜ, ꯃꯇꯨ ꯅꯈꯣꯏꯅ ꯂꯧꯋꯦꯕ꯫ ꯍꯥꯏꯔꯤꯕ ꯃꯎꯟ ꯑꯃꯁꯨꯡ ꯃꯇꯨꯗꯨꯅ ꯑꯊꯥ ꯑꯊꯥꯕ ꯐꯨꯔꯤꯠ, ꯑꯊꯥ ꯑꯊꯥꯕ ꯇꯨꯄꯤ ꯅꯈꯣꯏꯅ ꯁꯤꯖꯤꯟꯅꯩꯕ, ꯎꯟꯒꯤ ꯃꯎꯟꯒꯤ ꯐꯨꯔꯤꯠ ꯐꯤꯔꯣꯟ ꯁꯤꯖꯤꯟꯅꯩ꯫ ꯑꯗꯨꯒ ꯁꯔꯗꯤꯒꯤ ꯃꯣꯁꯝꯗ, ꯑꯏꯪꯕ ꯃꯇꯝꯗ ꯅꯈꯣꯏꯅ ꯃꯗꯨꯕꯨ ꯂꯨꯝꯅꯅꯕ ꯃꯔꯝ ꯑꯣꯏ, ꯑꯗꯨꯒꯤꯅ ꯁꯥꯕ ꯐꯤꯔꯣꯟꯗꯨ ꯁꯦꯠꯂꯒ꯫ ꯍꯥꯏꯔꯤꯕ ꯁꯥꯁꯤꯡꯁꯦ ꯑꯩꯅ ꯅꯈꯣꯏꯒꯤꯗꯃꯛꯇ ꯁꯦꯝꯃꯤ꯫ ꯀꯔꯤꯒꯤꯗꯃꯛꯇ? ꯅꯈꯣꯏꯅ ꯀꯥꯟꯅꯅꯕ ꯂꯧꯅꯕꯒꯤꯗꯃꯛꯇꯅꯤ꯫ ꯀꯥꯟꯅꯕꯗꯤ ꯀꯔꯤꯅꯣ? ꯅꯤꯡꯊꯝꯊꯥꯒꯤ ꯃꯇꯝꯗ ꯅꯈꯣꯏꯅ ꯎꯠꯀꯤ, ꯌꯥꯎꯒꯤ ꯃꯎꯟꯗꯒꯤ, ꯁꯟꯒꯤ ꯃꯎꯟꯗꯒꯤ, ꯃꯈꯣꯏꯒꯤ ꯃꯇꯨꯗꯒꯤ ꯅꯈꯣꯏꯅ ꯑꯊꯥ ꯑꯊꯥꯕ ꯐꯤ ꯁꯤꯖꯤꯟꯅꯩꯌꯦꯕ, ꯑꯗꯨꯒ ꯅꯈꯣꯏꯅ ꯑꯏꯪꯕꯗꯒꯤ ꯍꯦꯛ ꯀꯟꯅꯕ ꯑꯣꯏꯌꯦꯕ꯫ ꯁꯤ ꯅꯈꯣꯏ ꯀꯥꯟꯅꯅꯕꯅꯦ ꯑꯩꯅ ꯄꯤꯔꯤꯁꯦ꯫ ꯋꯥ ꯃꯅꯥꯐꯤꯎ, ꯑꯇꯣꯞ ꯑꯇꯣꯞꯄ ꯀꯥꯟꯅꯕ ꯀꯌꯥꯒꯨꯝꯕ ꯑꯃꯁꯨ ꯍꯥꯏꯔꯤꯕ ꯖꯤꯕꯁꯤꯡꯁꯤꯗꯒꯤ ꯑꯩꯅ ꯅꯈꯣꯏꯉꯣꯟꯗ ꯄꯤꯔꯤꯑꯕ꯫ ꯑꯜꯂꯥꯍꯅ ꯍꯥꯏꯔꯤꯁꯦ, ꯅꯈꯣꯏꯒꯤꯗꯃꯛꯇ ꯑꯇꯣꯞ ꯑꯇꯣꯞꯄ ꯀꯥꯟꯅꯅꯕ ꯀꯌꯥ ꯑꯃꯁꯨ ꯑꯩꯅ ꯄꯤꯔꯤ꯫ ꯀꯔꯤ ꯀꯔꯤꯅꯣ ꯑꯇꯣꯞꯄ ꯀꯥꯟꯅꯕꯗꯨꯗꯤ ꯍꯥꯏꯔꯤꯕ ꯁꯥꯁꯤꯡꯁꯤꯗꯒꯤ? ꯖꯩꯁꯦ ꯀꯤ ꯈꯨꯗꯝ ꯑꯣꯏꯅ ꯃꯤꯁꯥꯜ ꯑꯣꯏꯅ ꯑꯝꯇꯪ ꯄꯟꯕꯗ ꯁꯪꯒꯣꯝ꯫ ꯁꯪꯒꯣꯝ ꯍꯥꯏꯔꯤꯕ ꯄꯣꯠꯁꯤ ꯃꯃꯤꯡ ꯈꯛꯇ ꯁꯪꯒꯣꯝ ꯑꯅ ꯍꯥꯏꯕ ꯋꯥꯅꯤ, ꯃꯉꯣꯟꯗꯒꯤ ꯁꯦꯝꯗꯣꯛꯑꯒ ꯃꯤꯑꯣꯏꯕꯅ ꯆꯤꯟꯖꯥꯛ ꯃꯈꯜ ꯀꯌꯥ ꯃꯔꯨꯝ ꯁꯦꯝꯃꯤ꯫ ꯑꯐ ꯑꯐꯕ, ꯑꯍꯥꯎ ꯑꯍꯥꯎꯕ, ꯕꯦꯍꯇꯔꯤꯟ ꯁꯦ ꯕꯦꯍꯇꯔꯤꯟ ꯑꯣꯏꯔꯕ ꯒꯖꯥ, ꯆꯤꯟꯖꯥꯛ, ꯔꯤꯖꯛ, ꯁꯪꯒꯣꯝꯁꯤꯗꯒꯤ ꯂꯧꯊꯣꯛꯏ꯫ ꯃꯃꯤꯡꯗꯤ ꯁꯪꯒꯣꯝ ꯈꯛꯇ ꯍꯥꯏꯕ, ꯃꯉꯣꯟꯗꯒꯤ ꯂꯧꯊꯣꯛꯏꯕ ꯀꯥꯟꯅꯕꯗꯤ ꯃꯁꯤꯡ ꯊꯤꯕ ꯉꯝꯗꯕ ꯀꯥꯟꯅꯕ ꯂꯧꯊꯣꯛꯑꯦꯕ꯫ ꯍꯥꯏꯔꯤꯕ ꯖꯤꯕꯁꯤꯡꯁꯤꯗꯤ ꯑꯩꯅ ꯅꯈꯣꯏ ꯀꯥꯟꯅꯕ ꯄꯤ꯫ ꯁꯪꯒꯣꯝꯁꯤꯗꯒꯤ ꯃꯈꯟꯅꯤ ꯅꯠꯇ꯭ꯔꯥ, ꯗꯨꯙꯅꯤ, ꯘꯤꯅꯤ, ꯌꯥꯝꯅ ꯁꯦꯝꯈ꯭ꯔꯦ, ꯗꯍꯤꯅꯤ, ꯃꯈꯜ ꯀꯌꯥ ꯑꯃꯒꯤ ꯂꯩꯈ꯭ꯔꯦ ꯁꯦꯝꯃꯤꯁꯤ꯫ ꯑꯁꯤ ꯃꯈꯜ ꯑꯁꯤ ꯁꯪꯒꯣꯝꯁꯤꯡꯁꯤꯗ ꯄꯤꯔꯦ꯫ ꯀꯔꯤꯒꯨꯝꯕ ꯃꯇꯝꯗꯅ ꯁꯟ ꯍꯥꯏꯔꯤꯕ ꯖꯤꯕꯁꯤꯡꯁꯤꯗꯒꯤ, ꯎꯠꯇꯒꯤ, ꯁꯟꯗꯒꯤ, ꯍꯥꯃꯦꯡꯗꯒꯤ, ꯌꯥꯎꯗꯒꯤꯀꯣ, ꯏꯔꯣꯏꯗꯒꯤ ꯑꯩꯈꯣꯏꯅ ꯂꯧꯔꯤꯕ ꯀꯥꯟꯅꯕꯁꯤ ꯀꯔꯤꯅꯣ? ꯁꯔꯨꯗꯒꯤ ꯂꯧꯔꯤ ꯀꯥꯟꯅꯕ꯫ ꯃꯎꯟꯗꯒꯤ, ꯃꯎꯟꯁꯤꯗꯒꯤ ꯃꯊꯥꯡ ꯃꯔꯤ ꯃꯉꯥ ꯊꯣꯛꯅ ꯂꯧꯔꯤ꯫ ꯃꯈꯟ ꯃꯈꯟꯒꯤ ꯀꯥꯟꯅꯕ ꯂꯧꯔꯤ꯫ ꯁꯤꯗꯒꯤ ꯁꯔꯨ ꯂꯧꯔꯤ, ꯃꯎꯟꯗꯒꯤ ꯁꯪꯒꯣꯝ ꯂꯧꯔꯤ꯫ ꯁꯨꯃꯥꯏꯅ ꯃꯑꯣꯡ ꯃꯑꯣꯡꯒꯤ ꯀꯥꯟꯅꯕ ꯀꯌꯥ ꯑꯃ ꯂꯧꯔꯤ ꯑꯩꯈꯣꯏꯅ꯫ ꯁꯥꯗꯒꯤ ꯍꯤꯗꯥꯛ ꯑꯣꯏꯕ ꯌꯥꯕ ꯄꯣꯠꯁꯨ ꯃꯌꯥꯝ ꯌꯥꯎꯔꯤ꯫ ꯍꯧꯖꯤꯛꯀꯤ ꯁꯥꯏꯟꯁꯀꯤ ꯖꯨꯒꯁꯤꯗꯗꯤ ꯁꯥ ꯁꯟꯒꯤ ꯁꯔꯨ ꯁꯌꯥꯡꯗꯒꯤ ꯃꯁꯥ ꯃꯎꯗꯒꯤ ꯑꯉꯛ ꯑꯉꯛꯄ ꯍꯤꯗꯥꯛ ꯃꯌꯥꯝꯁꯨ ꯂꯧꯊꯣꯛꯏ, ꯁꯦꯝꯕꯗ ꯍꯤꯗꯥꯛ ꯁꯥꯕꯗ ꯁꯤꯖꯤꯟꯅꯔꯤ꯫ ومنها تأكلون, ꯑꯃꯁꯨꯡ ꯍꯥꯏꯔꯤꯕ ꯁꯥꯁꯤꯡ ꯑꯁꯤꯒꯤ ꯃꯅꯨꯡꯗꯒꯤ ꯁꯥ ꯈꯔ ꯑꯃꯗꯤ تأكلون, ꯅꯈꯣꯏꯒꯤ ꯆꯥꯅꯅꯕꯒꯤꯗꯃꯛꯇ ꯑꯜꯂꯥꯍꯅ ꯄꯤꯕꯤ, ꯆꯥꯅꯅꯕ ꯑꯣꯏꯅ ꯁꯤꯖꯤꯟꯅꯩ ꯅꯈꯣꯏꯅ꯫ ꯅꯈꯣꯏꯅ ꯆꯥꯕꯁꯨ ꯌꯥꯍꯜꯂꯤꯕ ꯑꯃꯨꯛꯀ꯫ ꯃꯉꯣꯟ ꯃꯁꯥꯗꯒꯤ ꯀꯥꯟꯅꯕ ꯂꯧꯕ ꯈꯛꯇ ꯅꯠꯇꯅ ꯃꯁꯥ ꯑꯃꯈꯛ ꯆꯥꯕꯁꯨ ꯌꯥꯍꯜꯂꯤ ꯅꯈꯣꯏꯕꯨ꯫ ولكم فيها جمال, ꯑꯃꯁꯨꯡ ꯅꯈꯣꯏꯒꯤꯗꯃꯛꯇ ꯍꯥꯏꯔꯤꯕ ꯁꯥꯁꯤꯡ ꯑꯁꯤꯗ جمال, ꯂꯦꯝꯅꯅꯕ, ꯏꯖꯠ ꯑꯣꯏꯅꯅꯕ ꯄꯣꯠ ꯑꯣꯏꯍꯜꯂꯦꯕ ꯁꯥꯁꯤꯡ ꯑꯁꯤꯒꯤ ꯃꯔꯝꯗꯒꯤ꯫ ꯁꯥꯁꯤꯡ ꯑꯁꯤꯒꯤ ꯃꯔꯝꯗꯒꯤ ꯃꯈꯣꯏꯉꯣꯟꯗ ꯏꯖꯠ ꯑꯣꯏꯍꯜꯂꯤ, ꯂꯦꯝꯅꯅꯕ ꯄꯣꯠ ꯑꯣꯏꯍꯜꯂꯤꯕ꯫ ꯀꯅꯥꯒꯨꯝꯕꯒꯤ ꯏꯃꯨꯡꯗ ꯎꯠ ꯑꯍꯨꯝꯒ ꯂꯣꯏꯔꯤ ꯍꯥꯏꯔꯕꯗꯤ ꯏꯖꯠꯅꯤꯅꯦ꯫ ꯏꯖꯠꯅꯦꯕ ꯃꯇꯝꯗꯨꯒꯤꯗꯤ꯫ ꯃꯔꯝꯗꯤ ꯃꯥꯁꯤ ꯁꯋꯥꯔꯤ ꯇꯣꯡꯕꯗ ꯔꯦꯜ ꯂꯩꯕ ꯅꯠꯇꯦ, ꯕꯁ ꯂꯩꯔꯝꯕ ꯅꯠꯇꯦ, ꯃꯣꯇꯣꯔ ꯀꯥꯔ ꯂꯩꯕ ꯅꯠꯇꯦ, ꯑꯗꯨ ꯑꯁꯤꯅ ꯑꯣꯏꯗꯣꯔꯤꯃꯤ꯫ ꯁꯟ ꯑꯍꯨꯝꯒ ꯂꯩꯔꯗꯤ ꯕꯁ ꯑꯍꯨꯝ ꯂꯩꯕꯒꯨꯝꯕꯅꯤ ꯏꯕꯨꯡꯉꯣ꯫ ꯕꯁ ꯂꯩꯕ꯫ ꯃꯈꯣꯏꯁꯦ, ꯑꯗꯨ ꯅꯣꯏꯒꯤ ꯏꯖꯠꯀꯤ ꯄꯣꯠ ꯅꯠꯇ꯭ꯔꯁꯦ? ꯂꯦꯝꯅꯅꯕ ꯄꯣꯠ ꯅꯠꯇ꯭ꯔꯥ ꯅꯈꯣꯏꯒꯤ? JCB ꯑꯃ ꯂꯣꯏꯕꯒꯨꯝꯕꯅꯤ꯫ ꯑꯗꯒꯤ ꯑꯃꯨꯛꯀ ꯃꯇꯝꯗꯨꯒꯤ ꯆꯠꯅꯕꯤꯅ ꯀꯩꯅꯣ, ꯑꯔꯕꯀꯤ ꯃꯥꯍꯣꯜꯗ ꯆꯠꯅꯕꯤꯗ ꯀꯩꯅꯣ ꯍꯥꯏ ꯀꯥꯟꯗ, ꯑꯌꯨꯛ ꯉꯟꯇꯥꯗ ꯃꯥꯒꯤ ꯃꯥꯒꯤ ꯁꯪꯒꯣꯟꯗꯒꯤ ꯎꯠ ꯌꯥꯎ ꯍꯥꯃꯦꯡꯁꯤ ꯍꯣꯏꯗꯣꯛꯑꯒ ꯊꯥꯈ꯭ꯔꯒ, ꯍꯣꯏꯗꯣꯛꯑꯒ ꯊꯤꯟꯊꯔꯨꯕ, ꯁꯤ ꯂꯦꯝꯃꯦ, ꯐꯖꯩꯌꯦꯕ꯫ ꯍꯥꯏꯗꯤ ꯃꯥꯒꯤ ꯂꯟꯒꯩ ꯄꯨꯀꯩ ꯂꯩꯕ ꯃꯤꯅꯤ ꯀꯥꯏꯅ ꯂꯧꯅꯔꯒ ꯌꯥꯝꯅ ꯂꯦꯝꯅꯩꯌꯦꯕ, ꯐꯖꯩꯌꯦꯕ, ꯃꯁꯥꯒꯤ ꯏꯖꯠ ꯐꯖꯕ, ꯍꯔꯥꯎꯖꯕ ꯍꯥꯏꯇꯥꯔꯦ, ꯅꯨꯡꯉꯥꯏꯕ, ꯐꯖꯕ ꯍꯥꯏꯇꯥꯔꯦ ꯋꯥꯈꯜ꯫ ꯑꯗꯨ ꯅꯨꯡꯗꯥꯡ ꯋꯥꯏꯔꯝ ꯑꯃꯨꯛꯀ ꯍꯣꯏꯒꯠꯂꯨꯕ ꯀꯥꯔꯛꯄꯁꯤꯗꯤ ꯃꯣꯏ ꯑꯔꯕꯀꯤ ꯃꯇꯝꯗꯨꯗꯗꯤ ꯀꯩꯗ ꯍꯪꯉꯨꯔꯅꯤ ꯋꯥ? ꯋꯥꯈꯜꯒꯁꯤ ꯅꯨꯡꯉꯥꯏꯈ꯭ꯔꯕ, ꯏꯖꯠꯁꯨ ꯑꯣꯏꯈ꯭ꯔꯕ꯫ ꯑꯗꯨꯅꯤ ꯑꯜꯂꯥꯍꯅ ꯍꯥꯏꯁꯤ, ولكم, ꯅꯈꯣꯏ ꯑꯃꯁꯨꯡ ꯅꯈꯣꯏꯒꯤꯗꯃꯛꯇ فيها, ꯍꯥꯏꯔꯤꯕ ꯁꯥꯁꯤꯡ ꯑꯁꯤꯗ جمال, ꯐꯖꯕꯅꯦ, ꯅꯨꯡꯉꯥꯏꯕꯅꯦ, ꯅꯈꯣꯏꯒꯤ ꯋꯥꯈꯜ ꯅꯨꯡꯉꯥꯏꯅꯕꯅꯤ, ꯂꯦꯝꯅꯤꯡꯉꯥꯏꯒꯤꯅꯤ, ꯏꯖꯠꯅꯦ꯫ حين, ꯑꯗꯨꯒꯨꯝꯕ ꯃꯇꯝ ꯑꯗꯨꯗ, تريحون, تريحون ꯁꯤ راحون ꯗꯒꯤ ꯁꯦꯝꯕꯅꯤ, راح ꯍꯥꯏꯕꯗꯨꯗꯒꯤ ꯃꯨꯁꯇꯛꯅꯤ, راح ꯍꯥꯏꯔꯤꯕ ꯋꯥꯔꯗꯇꯨꯗꯒꯤ ꯁꯦꯝꯕꯅꯤ تريحون ꯍꯥꯏꯁꯤ꯫ تريحون ꯍꯥꯏꯕꯗꯤ ꯅꯨꯡꯗꯥꯡ ꯋꯥꯏꯔꯝ ꯍꯣꯏꯒꯠꯂꯛꯏꯗꯨꯕꯅꯤ꯫ ꯅꯨꯡꯗꯥꯡ ꯋꯥꯏꯔꯝ ꯌꯨꯝꯗ ꯍꯣꯏꯒꯠꯂꯛꯏꯗꯨ꯫ ꯁꯟꯊꯥꯕꯨꯡꯗꯒꯤ ꯅꯨꯡꯗꯥꯡ ꯋꯥꯏꯔꯝ ꯌꯨꯝꯗ ꯍꯣꯏꯒꯠꯂꯛꯏꯕ ꯀꯥꯔꯛꯄ ꯃꯇꯝꯗꯨꯕꯨ تريحون ꯀꯧꯏ꯫ ꯑꯗꯨ ꯃꯇꯝ ꯑꯗꯨ ꯅꯈꯣꯏꯅ ꯅꯌꯨꯝꯗ ꯍꯣꯏꯒꯠꯂꯒ ꯄꯨꯔꯛꯏꯕ ꯃꯇꯝ ꯑꯗꯨ꯫ ꯑꯗꯨ ꯅꯈꯣꯏꯒꯤ ꯌꯥꯝꯅ ꯐꯖꯅꯕ ꯂꯦꯝꯅꯕ ꯃꯇꯝ, ꯃꯑꯣꯡ, ꯄꯣꯠꯅꯦꯕ ꯑꯗꯨ꯫ وحين تسرحون, ꯑꯃꯁꯨꯡ ꯑꯗꯨꯒꯨꯝꯕ ꯃꯇꯝ ꯑꯗꯨ ꯅꯈꯣꯏꯅ ꯑꯌꯨꯛ ꯑꯉꯟꯕ ꯅꯈꯣꯏ ꯅꯈꯣꯏꯒꯤ ꯁꯪꯒꯣꯟꯗꯒꯤ ꯁꯟꯊꯥꯕꯨꯡ ꯇꯥꯅ ꯊꯤꯟꯗꯣꯛꯑꯒ ꯊꯥꯗꯣꯛꯈꯤꯕ ꯃꯇꯝ ꯑꯗꯨ, ꯑꯗꯨꯁꯨ ꯏꯖꯠꯅꯤ, ꯂꯦꯝꯅꯤꯡꯉꯥꯏꯒꯤꯅꯤ ꯅꯈꯣꯏꯒꯤ꯫ ꯑꯗꯨ ꯃꯇꯝ ꯑꯗꯨ ꯅꯈꯣꯏꯒꯤ ꯂꯦꯝꯅꯤꯡꯉꯥꯏꯅꯤ ꯁꯤꯅ ꯑꯜꯂꯥꯍꯅ ꯍꯥꯏꯔꯤꯁꯦ꯫ تسرحون ꯁꯔꯥꯍꯨꯟꯗꯒꯤ ꯁꯦꯝꯕꯅꯤ꯫ ꯁꯔꯥꯍꯨꯟꯗꯒꯤ, ꯁꯔꯥꯍꯨꯟ ꯍꯥꯏꯕꯗꯤ ꯑꯌꯨꯛꯀꯤ ꯃꯇꯝꯗ ꯊꯥꯗꯣꯛꯈ꯭ꯔꯤꯕꯗꯨꯕꯨ ꯀꯧꯏ꯫ ꯇꯐ꯭ꯔꯤ ꯇꯧꯅꯉꯥꯏ ꯊꯥꯗꯣꯛꯈ꯭ꯔꯤꯗꯣ, ꯀꯣꯏꯅꯅꯕ꯫ ꯑꯩꯈꯣꯏ ꯋꯥꯀꯤꯡ ꯆꯠꯅꯤꯡꯉꯥꯏ ꯆꯠꯄ ꯀꯥꯏ ꯂꯩꯇ꯭ꯔꯅꯦ, ꯑꯗꯨꯃꯥꯏꯅ ꯑꯌꯨꯛ ꯉꯟꯇꯥꯅ ꯀꯣꯏꯕ ꯁꯥꯟꯕ ꯊꯥꯗꯣꯛꯈꯤꯕꯗꯣ, ꯆꯥꯔ ꯆꯥꯎ ꯍꯥꯏꯅ ꯊꯥꯗꯣꯛꯈꯤꯕꯗꯣ, ꯑꯗꯨꯕꯨꯅꯤ ꯇꯁꯔꯥꯍꯨꯟ ꯍꯥꯏꯔꯤꯁꯤ꯫ ꯅꯈꯣꯏꯅ ꯑꯌꯨꯛꯀꯤ ꯃꯇꯝꯗ ꯊꯥꯗꯣꯛꯈꯤꯕꯗꯨꯗ ꯂꯦꯝꯖꯩ, ꯅꯨꯡꯉꯥꯏꯖꯩ, ꯍꯔꯥꯎꯖꯩ ꯋꯥꯈꯜꯗ꯫ ꯑꯗꯨꯒ ꯅꯨꯡꯗꯥꯡ ꯀꯥꯔꯛꯄ ꯀꯥꯟꯗꯁꯨ ꯅꯈꯣꯏ ꯍꯔꯥꯎꯖꯩ, ꯅꯨꯡꯉꯥꯏꯖꯩ, ꯂꯦꯝꯃꯤ ꯅꯈꯣꯏ ꯍꯥꯏꯔꯤ ꯁꯥꯁꯤꯡꯁꯤ꯫ ꯋꯇꯍꯃꯤꯂꯨ ꯑꯁꯀꯥꯂꯍꯨꯝ, ꯑꯃ ꯑꯇꯣꯞꯄ ꯀꯥꯟꯅꯕ ꯑꯃꯁꯨ ꯄꯤꯔꯤ ꯑꯜꯂꯥꯍꯅ ꯁꯥ ꯁꯟ ꯑꯁꯤꯒꯤ꯫ ꯋꯇꯍꯃꯤꯂꯨ ꯑꯁꯀꯥꯂꯍꯨꯝ, ꯑꯁꯀꯥꯂꯀꯨꯝ, ꯑꯃꯁꯨꯡ ꯑꯔꯨꯝ ꯑꯔꯨꯝꯕ ꯄꯣꯠ ꯊꯥꯡꯗꯨꯅ ꯄꯨꯏꯌꯦ, ꯑꯁꯀꯥꯂꯀꯨꯝ, ꯅꯈꯣꯏꯒꯤ ꯄꯨꯕ ꯉꯝꯗꯕ ꯑꯔꯨꯝ ꯑꯔꯨꯝꯕꯁꯤꯡ꯫ ꯏꯂꯥ ꯕꯂꯗꯤꯟ, ꯑꯗꯨꯒꯨꯝꯕ ꯁꯍꯔ ꯑꯗꯨ ꯐꯥꯎꯕ, ꯑꯗꯨꯒꯨꯝꯕ ꯂꯝ ꯑꯗꯨ ꯐꯥꯎꯕ ꯁꯥꯁꯤꯡ ꯑꯗꯨꯅ ꯑꯔꯨꯝꯕꯁꯤꯡꯗꯨ ꯄꯨꯔꯒ ꯊꯥꯡꯉꯒ ꯆꯠꯄꯤ, ꯑꯗꯨꯒꯨꯝꯕ ꯁꯍꯔ ꯑꯗꯨ ꯐꯥꯎ꯫ ꯂꯝ ꯇꯀꯨꯅꯨ ꯕꯥꯂꯤꯒꯤꯍꯤ, ꯍꯥꯏꯔꯤꯕ ꯁꯍꯔ ꯑꯗꯨ ꯅꯪꯅ ꯌꯧꯕꯗ ꯋꯥꯕ ꯃꯐꯝꯅꯦꯕ꯫ ꯅꯪꯅ ꯌꯧꯕꯗ ꯋꯥꯕ ꯃꯐꯝꯅꯦꯕ꯫ ꯍꯥꯏꯕꯗꯤ ꯅꯁꯥꯅ ꯅꯀꯣꯛꯇ ꯄꯨꯔꯒ, ꯅꯅꯪꯒꯟꯗ ꯄꯨꯔꯒ ꯆꯠꯄ ꯑꯣꯏꯔꯒꯗꯤ ꯄꯣꯠꯂꯨꯝ ꯄꯣꯠꯆꯥꯎ ꯃꯌꯥꯝꯗꯨ ꯅꯪꯅ ꯌꯧꯕ ꯉꯝꯃꯣꯏꯗꯕ ꯑꯊꯥꯞꯄ ꯑꯋꯥꯕ ꯑꯗꯨꯒꯨꯝꯕ ꯃꯐꯝꯅꯤ꯫ ꯍꯥꯏꯔꯤꯕ ꯃꯐꯝꯁꯤꯡꯗꯨ ꯁꯥꯁꯤꯡ ꯑꯁꯤꯒꯤ ꯖꯔꯤꯌꯥꯗꯒꯤ ꯅꯈꯣꯏꯅ ꯁꯍꯔ ꯑꯃꯗꯒꯤ ꯁꯍꯔ ꯑꯃꯗ, ꯈꯨꯜ ꯑꯃꯗꯒꯤ ꯈꯨꯜ ꯑꯃꯗ ꯑꯆꯧ ꯑꯆꯧꯕ ꯄꯣꯠꯂꯨꯝ ꯄꯣꯠꯆꯥꯎ ꯀꯌꯥ ꯁꯥꯁꯤꯡ ꯑꯁꯤꯒꯤ ꯃꯊꯛꯇ ꯍꯥꯞꯀꯠꯂꯒ ꯄꯨꯗꯨꯅ ꯆꯠꯂꯤ꯫ ꯁꯤꯅꯤ ꯑꯜꯂꯥꯍꯅ ꯍꯥꯏꯔꯤꯁꯤ꯫ ꯏꯜꯂꯥ ꯕꯤꯁꯛꯀꯤꯜ ꯑꯟꯐꯨꯁꯤ, ꯏꯜꯂꯥ ꯕꯤꯁꯛꯀꯤꯜ ꯑꯟꯐꯨꯁꯤ, ꯅꯈꯣꯏꯒꯤ ꯊꯃꯣꯏꯅ, ꯅꯈꯣꯏꯒꯤ ꯅꯁꯥꯅ, ꯅꯐꯁꯅ ꯑꯋꯥꯕ ꯃꯥꯌꯣꯛꯅꯗ꯭ꯔꯗꯤ ꯍꯦꯛꯇ ꯐ꯭ꯔꯤꯗ ꯄꯨꯕ ꯌꯥꯔꯣꯏꯗꯕ ꯃꯐꯝ ꯉꯥꯛꯇꯅꯦꯕ꯫ ꯑꯗꯨ ꯃꯐꯝꯗꯨ ꯁꯥꯁꯤꯡꯗꯨꯅ ꯌꯧꯍꯜꯂꯤꯁꯤꯅꯦ ꯍꯧꯖꯤꯛ꯫ ꯂꯝ ꯇꯀꯨꯅꯨ ꯕꯥꯂꯤꯒꯤꯍꯤ ꯏꯜꯂꯥ ꯕꯤꯁꯛꯀꯤꯜ ꯑꯟꯐꯨꯁꯤ, ꯅꯈꯣꯏꯅ ꯋꯥꯗꯅ ꯅꯈꯣꯏꯒꯤ ꯊꯃꯣꯏꯕꯨ ꯃꯆꯦꯠ ꯃꯆꯦꯠ ꯇꯥꯕ ꯃꯈꯣꯏ ꯑꯋꯥ ꯆꯩꯅꯥ ꯈꯥꯡꯗ꯭ꯔꯤꯕ ꯃꯈꯩꯗꯤ ꯍꯦꯛꯇ ꯑꯔꯦꯝꯕꯗ ꯏꯔꯥꯏ ꯂꯥꯏꯅ ꯄꯨꯕ ꯉꯝꯃꯣꯏꯗꯕ ꯃꯐꯝꯁꯤꯡ ꯑꯗꯣ ꯁꯥꯁꯤꯡ ꯑꯁꯤꯅ ꯑꯗꯨꯒꯨꯝꯕ ꯑꯔꯨꯝꯕꯁꯤꯡꯗꯨ ꯂꯥꯏꯅ ꯂꯥꯏꯅ ꯄꯨꯕꯤꯌꯦꯕ꯫ ꯁꯤ ꯀꯥꯟꯅꯕ ꯑꯃꯅꯤ ꯁꯥ ꯂꯣꯏꯕꯒꯤ꯫ ꯏꯟꯅ ꯔꯕ꯭ꯕꯀꯨꯝ ꯂꯔꯎꯐꯨ ꯔꯍꯤꯝ, ꯊꯥꯡꯒꯩꯃꯛ ꯁꯦꯡꯅ ꯅꯪꯒꯤ ꯃꯄꯨ ꯄꯔꯋꯔꯗꯤꯒꯥꯔꯗꯤ ꯅꯨꯡꯁꯤ ꯍꯩꯕ ꯃꯄꯨꯅꯤ, ꯊꯧꯖꯥꯟ ꯍꯩꯕ ꯃꯄꯨꯅꯤ꯫ ꯌꯥꯝꯅ ꯃꯨꯍꯕꯠ ꯇꯧꯕ, ꯃꯨꯍꯕꯠ ꯍꯩꯕ ꯃꯄꯨꯅꯤ ꯑꯃꯁꯨꯡ ꯊꯧꯖꯥꯟ ꯍꯩꯕ ꯃꯄꯨꯅꯤ꯫ ꯍꯥꯏꯔꯤꯕ ꯃꯄꯨ ꯑꯗꯨꯅꯅꯤ ꯅꯈꯣꯏꯒꯤꯗꯃꯛꯇ ꯀꯥꯟꯅꯕ ꯄꯣꯠ ꯃꯌꯥꯝ ꯑꯃ ꯁꯦꯝꯕꯤꯔꯤꯁꯤ꯫ ꯁꯤꯅꯤ ꯑꯜꯂꯥꯍꯅ ꯍꯥꯏꯔꯤꯁꯦ꯫ ꯑꯗꯨꯇ ꯅꯠꯇꯅ ꯑꯜꯂꯥꯍꯅ ꯍꯥꯏꯔꯤ, ꯋꯜ ꯈꯥꯏꯂ, ꯁꯒꯣꯜꯁꯨ ꯑꯜꯂꯥꯍꯅ ꯁꯦꯝꯕꯤꯌꯦ, ꯋꯜ ꯕꯤꯒꯥꯂ, ꯈꯆꯔꯁꯨ ꯑꯜꯂꯥꯍꯅ ꯁꯦꯝꯕꯤꯌꯦ, ꯋꯜ ꯍꯃꯤꯔ, ꯒꯙꯥꯁꯨ ꯑꯜꯂꯥꯍꯅ ꯁꯦꯝꯕꯤꯌꯦ꯫ ꯀꯔꯤꯒꯤꯗꯃꯛꯇ? ꯂꯤꯇꯔꯀꯕꯨꯍꯥ, ꯃꯈꯣꯏꯒꯤ ꯃꯊꯛꯇ ꯇꯣꯡꯉꯒ ꯆꯠꯅꯤꯡꯉꯥꯏꯅꯤ ꯁꯐꯔ꯫ ꯑꯁꯥꯡ ꯑꯁꯥꯡꯕ ꯂꯝꯕꯤ ꯁꯐꯔꯁꯦ, ꯑꯊꯥꯞ ꯑꯊꯥꯞꯄ ꯂꯝꯗ ꯅꯈꯣꯏꯅ ꯁꯐꯔ ꯆꯠꯂꯤ, ꯂꯤꯇꯔꯀꯕꯨꯍꯥ, ꯍꯥꯏꯔꯤꯕ ꯁꯥꯁꯤꯡꯁꯦ ꯇꯣꯡꯉꯒ ꯆꯠꯅꯤꯡꯉꯥꯏꯒꯤꯗꯃꯛꯇ꯫ ꯋꯥꯖꯤꯅꯇꯟ, ꯑꯃꯁꯨꯡ ꯃꯁꯤ ꯐꯖꯅꯕꯒꯤꯗꯃꯛꯇꯅꯤ꯫ ꯅꯈꯣꯏꯒꯤ ꯈꯨꯁꯒꯋꯥꯔ ꯑꯣꯏꯅꯅꯕꯅꯦꯕ꯫ ꯅꯈꯣꯏꯒꯤ ꯊꯃꯣꯏꯗ ꯂꯦꯝꯅꯅꯕ, ꯅꯨꯡꯉꯥꯏꯅꯅꯕꯒꯤꯗꯃꯛꯇꯅꯦꯕ ꯑꯩꯅ ꯍꯥꯏꯔꯤꯕ ꯁꯥꯁꯤꯡꯁꯤ ꯄꯤꯔꯤꯁꯤ꯫ ويخلق ما لا تعلمون, ꯑꯃꯁꯨꯡ ꯁꯦꯝꯃꯛꯈꯤꯒꯅꯤ ꯑꯜꯂꯥꯍꯗꯤ ما لا تعلمون, ꯅꯈꯣꯏꯅ ꯈꯪꯕ ꯉꯝꯗꯕ ꯄꯣꯠ ꯃꯌꯥꯝ ꯁꯦꯝꯃꯛꯈꯤꯅꯦꯕ꯫ ꯁꯤꯒꯤ ꯑꯥꯌꯥꯠꯁꯤꯗꯒꯤ ꯀꯔꯤ ꯂꯧꯕ ꯉꯝꯃꯤ? ꯃꯧꯂꯥꯅꯥ ꯌꯥꯀꯨꯕ ꯅꯥꯅꯣꯇꯤ ꯔꯍꯃꯇꯨꯜꯂꯥꯍꯤ ꯑꯂꯩꯍꯤ, ꯀꯨꯔꯥꯟꯒꯤ ꯃꯨꯐꯁꯁꯤꯔ, ꯃꯥꯔꯤꯐꯨꯜ ꯀꯨꯔꯥꯟꯕꯨ ꯂꯦꯡꯉꯤꯕ ꯃꯨꯐꯇꯤ ꯁꯐꯤ ꯔꯍꯃꯇꯨꯜꯂꯥꯍꯤ ꯑꯂꯩꯍꯤ, ꯃꯨꯐꯇꯤ ꯑꯥꯖꯝ ꯄꯥꯀꯤꯁꯇꯥꯟ, ꯃꯍꯥꯛꯀꯤ ꯎꯁꯇꯥꯗꯀꯤ ꯎꯁꯇꯥꯗ ꯑꯣꯏꯔꯤꯕ ꯃꯧꯂꯥꯅꯥ ꯌꯥꯀꯨꯕ ꯅꯥꯅꯣꯇꯤ ꯔꯍꯃꯇꯨꯜꯂꯥꯍꯤ ꯑꯂꯩꯍꯤꯁꯦ, ꯗꯦꯎꯕꯟꯒꯤ, ꯃꯍꯥꯛꯅ ꯔꯦꯟ, ꯃꯇꯝꯗꯨꯗ ꯔꯦꯟ ꯊꯣꯛꯑꯦ꯫ ꯔꯦꯟ ꯊꯣꯛꯂꯛꯄꯁꯤꯒꯤ ꯃꯔꯝꯗ ꯑꯜꯂꯥꯍꯅ ꯀꯨꯔꯥꯟꯗ ꯄꯟꯗꯦ, ꯌꯥꯎꯗꯦꯅ ꯍꯥꯏꯔꯛꯄ ꯃꯇꯝꯗ ꯃꯧꯂꯥꯅꯥ ꯌꯥꯀꯨꯕꯅ ꯁꯤ ꯑꯥꯌꯥꯠꯁꯤ ꯄꯤꯌꯦꯕ꯫ ويخلق ما لا تعلمون, ꯁꯦꯝꯃꯛꯈꯤꯒꯅꯤ ꯑꯜꯂꯥꯍ ꯇꯕꯥꯔꯛ ꯋ ꯇꯥꯂꯥꯅ ꯀꯣꯟꯅꯁꯨ ما لا تعلمون, ꯅꯈꯣꯏꯅ ꯈꯪꯕ ꯉꯝꯗꯕ ꯄꯣꯠ ꯃꯌꯥꯝ ꯁꯦꯝꯃꯛꯈꯤꯅꯤ ꯍꯥꯏꯔꯤꯁꯦ꯫ ꯁꯤꯗ ꯅꯪꯒꯤ ꯔꯦꯟꯗꯨꯁꯨ ꯆꯜꯂꯝꯃꯦꯕ꯫ ꯀꯌꯥꯃꯠ ꯐꯥꯎꯗ ꯁꯦꯝꯃꯛꯀꯗꯧꯔꯤꯕ ꯄꯣꯠ ꯈꯨꯗꯤꯡꯃꯛ ꯁꯤꯒꯤ ꯑꯥꯌꯥꯠꯁꯤꯗ ꯆꯜꯂꯦꯕ, ꯀꯨꯔꯥꯟꯗ ꯌꯥꯎꯔꯤꯕ꯫ ꯂꯣꯏꯅ ꯀꯌꯥꯃꯠ ꯐꯥꯎꯗ ꯁꯦꯝꯃꯛꯀꯗꯕ ꯄꯣꯠ ꯄꯨꯝꯅꯃꯛ ꯀꯨꯔꯥꯟꯗ ꯌꯥꯎꯔꯤ꯫ ꯄꯣꯠꯇꯨ ꯁꯦꯝꯃꯛꯇ꯭ꯔꯤꯃꯤꯅ, ꯃꯃꯤꯡ ꯈꯪꯗ꯭ꯔꯤꯃꯤꯅ ꯃꯃꯤꯡ ꯄꯟꯗꯕꯩ ꯋꯥꯅꯦꯕ꯫ ꯃꯃꯤꯡ ꯊꯣꯜꯂ ꯊꯣꯜꯂꯒ ꯍꯌꯦꯡ ꯁꯦꯝꯅꯤꯡꯕ ꯃꯑꯣꯡ ꯁꯦꯝꯃꯣꯅꯦ꯫ ويخلق ما لا تعلمون ꯍꯥꯏꯔꯤꯕ ꯑꯥꯌꯥꯠꯁꯤ ꯂꯣꯏ ꯆꯜꯂꯅꯦꯕ꯫ ꯃꯔꯝꯗꯤ ꯑꯜꯂꯥꯍꯅ ꯐ꯭ꯌꯨꯆꯔꯒꯤꯅꯦꯕ ꯍꯥꯏꯔꯤꯁꯦ ꯁꯤꯗ꯫ ꯀꯣꯟꯅꯊꯪꯗ ꯁꯦꯝꯃꯛꯀꯗꯧꯔꯤꯕ ꯄꯣꯠ ꯁꯦꯝꯃꯛꯈꯤꯅꯤ ꯃꯌꯥꯝ ꯑꯃꯁꯨ, ꯍꯥꯏꯔꯤꯕ ꯁꯟꯁꯤ ꯅꯠꯇꯅ, ꯎꯠꯁꯤ ꯅꯠꯇꯅ, ꯁꯒꯣꯜꯁꯤ ꯅꯠꯇꯅ, ꯑꯇꯣꯞꯄ ꯁꯋꯥꯔ ꯇꯣꯡꯅꯅꯕ ꯄꯣꯠ ꯃꯌꯥꯝ ꯑꯃ ꯁꯦꯝꯃꯛꯈꯤꯅꯦꯕ ꯑꯜꯂꯥꯍꯅ꯫ ꯁꯤꯅꯦ ꯍꯥꯏꯔꯤꯁꯦ꯫ ꯁꯋꯥꯔꯤ ꯑꯣꯏꯅꯅꯕ, ꯇꯣꯡꯅꯅꯕ ꯁꯦꯝꯃꯛꯈꯤꯅꯦꯕ꯫ ꯑꯗꯨ ꯑꯣꯏꯇꯥꯔꯗꯤ ꯀꯌꯥꯃꯠ ꯐꯥꯎꯗ ꯃꯥꯅ ꯁꯋꯥꯔꯤ ꯑꯣꯏꯅꯤꯡꯉꯥꯏꯒꯤ ꯁꯥꯏꯟꯇꯤꯁꯁꯤꯡꯅ ꯁꯦꯝꯅꯤꯡꯕ ꯃꯑꯣꯡ ꯁꯦꯝꯃꯛꯁꯅꯨ, ꯑꯗꯨ ꯂꯣꯏꯅ ꯀꯨꯔꯥꯟꯗ ꯌꯥꯎꯔꯤ, ꯆꯨꯝꯃꯦ, ꯌꯥꯎꯔꯛꯀꯗꯧꯔꯤꯃꯤ, ꯁꯤꯗ ꯆꯟꯗꯧꯔꯤꯃꯤ, ꯅꯠꯇ꯭ꯔꯥ? ꯑꯗꯨꯅ ꯈꯨꯝꯃꯦ ꯃꯧꯂꯥꯅꯥꯅ꯫ وعلى الله قصد السبيل, ꯑꯃꯁꯨꯡ ꯑꯜꯂꯥꯍ ꯇꯕꯥꯔꯛ ꯋ ꯇꯥꯂꯥ ꯐꯥꯎꯕ ꯌꯧꯒꯗꯕ ꯂꯝꯕꯤꯁꯤ ꯀꯩꯅꯣ? قصد السبيل, ꯍꯤꯗꯥꯌꯠꯀꯤ ꯂꯝꯕꯤꯅꯤ꯫ ꯍꯤꯗꯥꯌꯠꯀꯤ ꯂꯝꯕꯤꯁꯤꯈꯛ, قصد السبيل, ꯁꯤꯈꯛꯇꯅꯦꯕ ꯑꯜꯂꯥꯍ ꯌꯧꯒꯗꯧꯔꯤꯁꯤ꯫ وعلى الله, ꯑꯜꯂꯥꯍ ꯌꯧꯒꯗꯕ ꯂꯝꯕꯤꯗꯤ, ꯑꯜꯂꯥꯍ ꯐꯥꯎꯕ ꯌꯧꯒꯗꯕ ꯂꯝꯕꯤꯗꯤ قصد السبيل, ꯑꯆꯨꯝꯕ ꯆꯨꯝꯗ꯭ꯔꯤꯡ ꯆꯨꯝꯕ ꯍꯤꯗꯥꯌꯠꯀꯤ ꯂꯝꯕꯤꯗꯨꯅꯦꯕ꯫ ꯍꯤꯗꯥꯌꯠ ꯒꯨꯝꯔꯥꯍꯤꯒꯤ ꯂꯝꯕꯤ ꯑꯜꯂꯥꯍꯒꯤ ꯃꯅꯥꯛ ꯌꯧꯔꯣꯏꯕ꯫ ꯑꯜꯂꯥꯍ ꯇꯕꯥꯔꯛ ꯋ ꯇꯥꯂꯥꯅ ꯍꯥꯏꯕ ꯏꯟꯗꯕ ꯀꯥꯡꯕꯨꯁꯤꯡꯕꯨ, ꯀꯨꯐꯨꯔ ꯇꯧꯕ ꯀꯥꯡꯕꯨꯁꯤꯡꯕꯨ, ꯁꯤꯔꯛ ꯇꯧꯕ ꯀꯥꯡꯕꯨꯁꯤꯡꯕꯨ ꯑꯜꯂꯥꯍ ꯇꯕꯥꯔꯛ ꯋ ꯇꯥꯂꯥꯅ ꯑꯖꯥꯕ ꯄꯤꯗꯕꯒꯤ ꯃꯔꯝꯗꯤ ꯑꯜꯂꯥꯍꯒꯤ ꯑꯖꯥꯕꯀꯤ ꯃꯇꯝ ꯑꯀꯛꯅꯕ ꯐꯤꯛꯁ ꯑꯃ ꯂꯩꯌꯦꯕ꯫ ꯍꯥꯏꯕ ꯏꯟꯗꯕꯁꯤꯡꯗ ꯑꯖꯥꯕ ꯄꯤꯅꯤꯡꯉꯥꯏꯒꯤ ꯀꯃꯟ ꯑꯣꯏꯕ ꯃꯑꯣꯡꯗ, ꯑꯥꯝ ꯑꯣꯏꯕ ꯃꯑꯣꯡꯗ ꯐꯤꯛꯁ ꯇꯧꯔꯒ ꯂꯩꯕ ꯃꯇꯝ ꯑꯃ ꯂꯩꯌꯦꯕ꯫ ꯑꯗꯨꯒꯤ ꯃꯇꯝꯗꯨꯗ ꯄꯨꯟꯅ ꯄꯤꯅꯦꯅ ꯑꯜꯂꯥꯍꯅ ꯅꯥꯐꯔꯃꯥꯟꯁꯤꯡꯁꯦ ꯑꯖꯥꯕ ꯄꯤꯗꯕ ꯋꯥꯅꯦꯕ꯫ ꯑꯜꯂꯥꯍꯅ ꯄꯤꯗ꯭ꯔꯤꯁꯤꯗꯤ꯫ ꯑꯖꯥꯕ ꯃꯔꯛꯇ ꯑꯍꯦꯟꯕ ꯑꯊꯣꯏꯗ ꯄꯤꯔꯤꯁꯤꯗꯤ ꯑꯜꯂꯥꯍꯅ ꯁꯤꯗꯤ ꯀꯕꯤ ꯀꯕꯤꯗ ꯊꯣꯛꯍꯟꯕꯩ ꯋꯥꯅꯦꯕ꯫ ꯑꯗꯨꯒ ꯆꯞ ꯆꯥꯕ ꯍꯥꯏꯕ ꯏꯟꯗꯕ ꯃꯤꯑꯣꯏ ꯈꯨꯗꯤꯡꯃꯛꯇ ꯊꯥꯒꯗꯕ ꯆꯞ ꯆꯥꯕ ꯑꯖꯥꯕꯀꯤ ꯇꯥꯏꯃꯤꯡꯗꯤ ꯑꯜꯂꯥꯍꯒꯤ ꯇꯣꯉꯥꯟꯕ ꯃꯇꯝ ꯂꯩ, ꯌꯦꯛꯑꯒ ꯊꯝꯃꯤ ꯑꯜꯂꯥꯍꯅ꯫ ꯔꯣꯖꯦ ꯃꯍꯁꯔꯗ, ꯔꯣꯖꯦ ꯃꯍꯁꯔꯗꯅꯦꯕ꯫ ꯔꯣꯖꯦ ꯃꯣꯁꯔꯗꯅꯦ ꯑꯖꯥꯕ ꯄꯤꯒꯗꯕꯗꯤ꯫ ꯑꯗꯨꯅ ꯑꯜꯂꯥꯍꯅ ꯑꯖꯥꯕ ꯄꯤꯗꯕꯅꯤ ꯍꯥꯏꯕ ꯏꯟꯗꯕꯁꯤꯡꯕꯨ꯫ ꯑꯗꯣ ꯍꯥꯏꯕ ꯏꯟꯗꯕꯁꯤꯡꯁꯤ ꯊꯨꯅ ꯈꯨꯗꯛ ꯈꯨꯗꯛꯇ ꯑꯖꯥꯕ ꯄꯤꯕ ꯌꯥꯏ, ꯅꯠꯇ꯭ꯔꯒꯅ ꯍꯥꯏꯕ ꯏꯟꯗꯕꯁꯤꯡꯁꯦ ꯍꯤꯗꯥꯌꯠꯀꯤ ꯃꯥꯏꯀꯩꯗ ꯊꯨꯅ ꯀꯧꯁꯤꯟꯕ ꯌꯥꯏꯕ ꯑꯜꯂꯥꯍꯅ꯫ ꯀꯧꯁꯤꯟꯗ꯭ꯔꯤꯁꯤ ꯀꯔꯤꯒꯤꯅꯣ? ꯍꯤꯛꯃꯠ꯫ ꯍꯤꯛꯃꯠꯅꯦꯕ ꯑꯜꯂꯥꯍꯅ꯫ ꯃꯤꯑꯣꯏꯕꯁꯤꯡꯗ ꯁꯤꯟꯅꯕ ꯏꯈꯇꯤꯌꯥꯔꯤ ꯄꯣꯠꯅꯦꯕ ꯑꯜꯂꯥꯍꯅ꯫ ꯈꯨꯗꯛꯇ ꯃꯤꯑꯣꯏꯕꯁꯤꯡꯕꯨ ꯍꯤꯗꯥꯌꯠꯀꯤ ꯃꯥꯏꯀꯩꯗ ꯑꯜꯂꯥꯍꯅ ꯆꯪꯍꯟꯗ꯭ꯔꯤꯁꯦ, ꯂꯣꯏ ꯆꯪꯍꯟꯕ ꯉꯝꯕ ꯑꯜꯂꯥꯍꯅ ꯆꯪꯍꯟꯗꯗꯅ ꯑꯃꯨꯛꯀ ꯀꯨꯐꯨꯔꯁꯨ ꯁꯤꯔꯛꯀꯁꯨ ꯂꯩꯍꯜꯂꯤꯁꯦ ꯀꯔꯤꯒꯤꯅꯣ ꯍꯥꯏꯕ ꯃꯇꯝꯗ ꯑꯜꯂꯥꯍꯅ ꯕꯟꯗꯥꯁꯤꯡꯗ ꯍꯤꯛꯃꯠ ꯂꯧꯔꯤꯑꯕ꯫ ꯏꯝꯇꯤꯍꯥꯟ ꯑꯃ꯫ ꯃꯁꯤ ꯑꯜꯂꯥꯍꯒꯤ ꯃꯁꯂꯤꯍꯠꯅꯦꯕ꯫ ꯃꯔꯝꯗꯤ ꯀꯩꯒꯤꯅꯣ ꯍꯥꯏꯕ ꯃꯇꯝꯗ ꯁꯤꯒꯤ ꯂꯝꯕꯤꯁꯤꯅ ꯐꯠꯇꯦ, ꯁꯤꯒꯤꯁꯤ ꯑꯔꯥꯟꯕꯅꯤ, ꯁꯤꯗ ꯆꯠꯂꯕꯗꯤ ꯗꯣꯖꯛ ꯇꯥꯒꯅꯤ, ꯑꯩꯒ ꯊꯤꯅꯔꯒꯅꯤ, ꯑꯩꯒꯤ ꯑꯁꯥꯎꯕ ꯃꯥꯌꯣꯛꯅꯔꯒꯅꯤ꯫ ꯁꯣꯝꯒꯤ ꯂꯝꯕꯤꯁꯤꯗ ꯆꯠꯂꯒꯅ ꯑꯆꯨꯝꯕꯅꯤ, ꯑꯐꯕꯅꯤ, ꯑꯩꯅ ꯌꯥꯕ ꯂꯝꯕꯤꯅꯤ, ꯑꯆꯨꯝꯕꯅꯦꯅ ꯑꯜꯂꯥꯍꯅ ꯍꯥꯏꯗꯣꯛꯏꯕ꯫ ꯂꯝꯕꯤ ꯑꯅꯤꯁꯦ ꯑꯜꯂꯥꯍꯅ ꯇꯥꯛꯊꯣꯛꯑꯕꯅꯦꯕ꯫ ꯁꯦꯡꯅ ꯇꯥꯛꯊꯣꯛꯏꯕ, ꯁꯤꯅ ꯁꯤ ꯑꯐꯕꯅꯤ, ꯁꯤꯅ ꯐꯠꯇꯕꯅꯦꯅ ꯇꯥꯛꯊꯣꯛꯏꯃꯤ꯫ ꯑꯐꯕꯅꯤ, ꯁꯤꯅ ꯐꯠꯇꯕꯅꯤ, ꯍꯧꯖꯤꯛ ꯅꯈꯣꯏꯉꯣꯟꯗ ꯏꯈꯇꯤꯌꯥꯔꯅꯤ꯫ ꯑꯐꯕ ꯆꯠꯀꯦꯔꯥ? ꯆꯠꯂꯣ꯫ ꯐꯠꯇꯕ ꯆꯠꯀꯦꯔꯥ? ꯆꯠꯂꯣ꯫ ꯑꯅꯤꯁꯤ ꯃꯅꯨꯡꯗ ꯏꯈꯇꯤꯌꯥꯔꯅꯦꯕ꯫ ꯁꯤꯒꯤ ꯃꯅꯨꯡꯗ ꯀꯔꯝꯕꯗ ꯈꯜꯂꯒ ꯆꯠꯄꯅꯣ ꯍꯥꯏꯕꯗꯤ ꯌꯦꯡꯅꯕꯒꯤ ꯇꯣꯉꯥꯟꯕ ꯑꯜꯂꯥꯍꯒꯤ ꯔꯨꯜ ꯍꯤꯛꯃꯠ ꯑꯃꯅꯦꯕ ꯑꯜꯂꯥꯍꯅ ꯃꯤꯑꯣꯏ ꯈꯨꯗꯤꯡꯃꯛꯄꯨ ꯍꯤꯗꯥꯌꯠꯇ ꯆꯪꯍꯜꯂꯛꯇ꯭ꯔꯤꯁꯦ꯫ ꯅꯠꯇ꯭ꯔꯒꯗꯤ ꯁꯦꯀꯦꯟ ꯑꯃꯗ ꯑꯜꯂꯥꯍ ꯃꯤꯑꯣꯏ ꯈꯨꯗꯤꯡꯃꯛꯄꯨ ꯂꯣꯏꯅ ꯍꯤꯗꯥꯌꯠꯇ ꯆꯪꯍꯜꯂꯛꯄ ꯉꯝꯃꯦꯕ꯫ ꯑꯜꯂꯥꯍꯅ ꯄꯤꯊꯣꯛꯈꯤꯕ ꯂꯝꯕꯤꯗꯨꯒꯤ ꯃꯅꯨꯡꯗ ꯀꯔꯝꯕ ꯂꯝꯕꯤꯗ ꯆꯠꯄꯅꯣ ꯍꯥꯏꯕꯗꯨꯒꯤ ꯏꯝꯇꯤꯍꯥꯟ ꯑꯃ ꯂꯧꯅꯕꯒꯤꯗꯃꯛꯇ ꯑꯜꯂꯥꯍꯅ ꯃꯤꯑꯣꯏꯕꯁꯤꯡꯕꯨ ꯍꯤꯗꯥꯌꯠꯇ ꯄꯨꯁꯤꯜꯂꯛꯇꯕꯅꯦꯕ ꯂꯣꯏꯅꯃꯛ꯫ ꯑꯗꯨꯒ ꯆꯠꯀꯗꯕ ꯂꯝꯕꯤꯗꯨꯗꯤ ꯈꯪꯍꯜꯂꯤꯗꯅ ꯔꯤꯖꯟꯗꯤ ꯑꯜꯂꯥꯍꯅ꯫ ꯀꯨꯐꯨꯔ ꯇꯧꯒꯅꯨ, ꯁꯤꯔꯛ ꯇꯧꯒꯅꯨ, ꯅꯠꯇ꯭ꯔꯥ? ꯍꯔꯥꯝꯒꯤ ꯊꯕꯛ ꯇꯧꯒꯅꯨ, ꯑꯗꯨ ꯑꯣꯏꯔꯗꯤ ꯑꯩ ꯌꯥꯔꯅꯤ꯫ ꯅꯃꯥꯖ ꯁꯣꯜꯂꯨ, ꯔꯣꯖꯥ ꯍꯥꯏꯂꯨ, ꯑꯩ ꯌꯥꯔꯅꯤ꯫ ꯁꯤ ꯇꯧꯗꯕ ꯃꯈꯩ ꯑꯩꯒꯤ ꯑꯊꯤꯕꯅꯤ, ꯑꯩꯒꯤ ꯗꯣꯖꯛꯇ ꯇꯥꯔꯅꯤ꯫ ꯁꯨꯃꯥꯏꯅ ꯇꯥꯛꯊꯣꯛꯏꯕ ꯅꯠꯇ꯭ꯔꯅꯦ ꯑꯜꯂꯥꯍꯅ ꯔꯤꯖꯟ? ꯑꯗꯨꯅꯦ ꯑꯜꯂꯥꯍꯅ ꯄꯤꯔꯤꯁꯤ꯫ ꯂꯝꯕꯤ ꯑꯃꯈꯛꯇꯅꯦ ꯑꯜꯂꯥꯍꯅ ꯁꯤꯗ ꯄꯜꯂꯝꯃꯤꯁꯤ꯫ ꯀꯔꯥꯏ? ꯂꯝꯕꯤ ꯑꯃꯈꯛꯇꯅꯦ ꯑꯜꯂꯥꯍꯅ ꯄꯜꯂꯝꯃꯤꯁꯤ ꯁꯤꯗ꯫ وعلى الله قصد السبيل, ꯑꯜꯂꯥꯍ ꯌꯧꯒꯗꯕ, ꯑꯜꯂꯥꯍ ꯐꯥꯎꯕ ꯌꯧꯒꯗꯕ ꯂꯝꯕꯤꯗꯤ قصد السبيل, ꯍꯤꯗꯥꯌꯠꯀꯤ ꯂꯝꯕꯤꯅꯤ꯫ ꯒꯨꯝꯔꯥꯍꯤꯒꯤꯗꯤ ꯑꯜꯂꯥꯍ ꯄꯜꯂꯝꯗ꯭ꯔꯦ꯫ ꯃꯔꯝꯗꯤ ꯒꯨꯝꯔꯥꯍꯤꯁꯦ ꯑꯜꯂꯥꯍꯒꯤ ꯃꯇꯂꯕ ꯅꯠꯇꯦꯕ꯫ ꯒꯨꯝꯔꯥꯍꯤꯗ ꯑꯜꯂꯥꯍꯒꯤ ꯃꯇꯂꯕ ꯅꯠꯇꯦ, ꯑꯜꯂꯥꯍꯒꯤ ꯃꯇꯂꯕꯇꯤ, ꯑꯜꯂꯥꯍꯒꯤ ꯃꯛꯁꯠꯇꯤ ꯍꯤꯗꯥꯌꯠ ꯋꯥꯂꯥꯅꯤ, ꯏꯃꯥꯟ ꯋꯥꯂꯥꯅꯦꯕ꯫ ꯃꯔꯝꯗꯨꯅ ꯑꯜꯂꯥꯍꯒꯤ ꯃꯛꯁꯠ ꯑꯣꯏꯕ ꯄꯣꯠꯇꯨ ꯈꯛꯇ, ꯑꯗꯨ ꯈꯛꯇ ꯖꯔꯨꯔꯤ ꯑꯣꯏꯅ ꯑꯜꯂꯥꯍꯅ ꯂꯧꯔꯒ ꯑꯆꯨꯝꯕ ꯂꯝꯕꯤꯒꯤ ꯍꯤꯗꯥꯌꯠ ꯀꯥꯡꯕꯨꯗꯨ ꯈꯛꯀꯤ ꯖꯤꯀꯔ ꯇꯧꯔꯝꯃꯦ꯫ ꯒꯨꯝꯔꯥꯍꯤ ꯀꯥꯡꯕꯨꯒꯤ ꯂꯝꯕꯤꯗꯨꯒꯤꯗꯤ ꯄꯜꯂꯝꯗ꯭ꯔꯦ ꯑꯜꯂꯥꯍꯅ꯫ ꯍꯥꯏꯗꯤ ꯐꯣꯡꯅ ꯄꯜꯂꯝꯗ꯭ꯔꯦ ꯑꯆꯨꯝꯕ ꯂꯝꯕꯤꯅꯀꯣ꯫ ꯑꯗꯨ ꯍꯥꯏꯔꯤꯕ ꯂꯝꯕꯤ, ꯍꯤꯗꯥꯌꯠꯀꯤ ꯂꯝꯕꯤꯁꯦ, ꯁꯤꯒꯤ ꯃꯅꯨꯡꯗꯒꯤꯁꯨ ꯑꯅ ꯍꯥꯏꯔꯤ, ومنها, ꯍꯥꯏꯔꯤꯕ ꯂꯝꯕꯤꯁꯤꯡ ꯑꯁꯤꯒꯤ ꯃꯅꯨꯡꯗꯒꯤꯁꯨ جائر, ꯑꯈꯣꯏꯕꯁꯨ ꯈꯔ ꯈꯔꯗꯤ ꯌꯥꯎꯔꯤꯌꯦ꯫ ꯑꯈꯣꯏꯕꯗꯁꯨ ꯈꯔ ꯈꯔ ꯆꯠꯂꯦ ꯃꯤꯑꯣꯏ ꯈꯔ ꯑꯃꯗꯤ꯫ ꯑꯀꯣꯏꯕꯗꯁꯨ ꯈꯔ ꯈꯔ ꯆꯠꯂꯤ꯫ ومنها, ꯑꯃꯁꯨꯡ ꯍꯥꯏꯔꯤꯕ ꯂꯝꯕꯤꯁꯤꯡ ꯑꯁꯤꯗꯒꯤ جائر, ꯃꯤꯑꯣꯏ ꯀꯥꯡꯕꯨ ꯈꯔꯗꯤ ꯑꯀꯣꯏꯕ ꯂꯝꯕꯤꯗꯁꯨ ꯆꯠꯂꯤ꯫ ولو شاء الله، ولو شاء لهداكم أجمعين, ꯑꯃꯁꯨꯡ ꯀꯔꯤꯒꯨꯝꯕ ꯑꯜꯂꯥꯍꯅ ꯄꯥꯝꯕ ꯇꯥꯔꯕ, ꯑꯜꯂꯥꯍꯅ ꯆꯥꯍꯠ ꯂꯩꯕ ꯇꯥꯔꯕꯗꯤ, لهداكم, ꯅꯈꯣꯏ ꯈꯨꯗꯤꯡꯃꯛꯄꯨ, أجمعين, ꯂꯣꯏꯅꯃꯛꯀꯤ ꯂꯣꯏꯅꯃꯛꯄꯨ ꯍꯤꯗꯥꯌꯠꯀꯤ ꯃꯥꯏꯀꯩꯗ ꯄꯨꯁꯤꯜꯂꯛꯄ ꯉꯝꯃꯦꯕ ꯑꯜꯂꯥꯍꯅ꯫ ꯄꯨꯁꯤꯜꯂꯛꯇ꯭ꯔꯤꯁꯦ ꯑꯜꯂꯥꯍꯒꯤ ꯃꯁꯂꯤꯍꯠꯅꯤ ꯁꯤꯅꯤ ꯍꯥꯏꯔꯤꯁꯦ꯫ ꯃꯅꯨꯡꯗ ꯀꯔꯤꯒꯨꯝꯕ ꯔꯥꯖꯒꯤ ꯑꯣꯏꯕ ꯂꯩꯌꯦꯕ, ꯃꯁꯂꯤꯍꯠ ꯑꯃ꯫ ولو شاء لهداكم أجمعين, ꯑꯃꯁꯨꯡ ꯀꯔꯤꯒꯨꯝꯕ ꯑꯜꯂꯥꯍꯅ ꯆꯥꯍꯤꯕ ꯇꯥꯔꯕꯗꯤ, ꯄꯥꯝꯕ ꯇꯥꯔꯕꯗꯤ, لهداكم, ꯅꯈꯣꯏ ꯄꯨꯝꯅꯃꯛꯄꯨ ꯍꯤꯗꯥꯌꯠꯀꯤ ꯃꯥꯏꯀꯩꯗ ꯂꯣꯏꯅꯃꯛꯀꯤ ꯂꯣꯏꯅꯃꯛ ꯄꯨꯁꯤꯜꯍꯜꯂꯛꯄ ꯉꯝꯕꯅꯦ ꯑꯜꯂꯥꯍꯗꯤ꯫ هو الذي, هو, ꯑꯜꯂꯥꯍ ꯃꯍꯥꯛ ꯈꯛꯇꯅꯤ, الذي, ꯑꯗꯨꯒꯨꯝꯕ ꯑꯜꯂꯥꯍ ꯑꯗꯨꯅ, أنزل من السماء ماء, ꯊꯥꯔꯛꯄꯅꯤꯅꯦ ꯑꯁꯃꯥꯟꯗꯒꯤ ꯅꯣꯡ꯫ لكم, ꯅꯈꯣꯏꯒꯤꯗꯃꯛꯇ꯫ ꯑꯁꯃꯥꯟꯗꯒꯤ ꯅꯣꯡ ꯑꯜꯂꯥꯍꯅ ꯇꯥꯍꯜꯂꯛꯏꯁꯤ ꯀꯅꯥꯒꯤꯗꯃꯛꯇꯅꯣ? لكم, ꯅꯈꯣꯏꯒꯤꯗꯃꯛꯇꯅꯦ꯫ ꯃꯤꯑꯣꯏꯕꯒꯤꯗꯃꯛꯇꯅꯦ꯫ منه, ꯍꯥꯏꯔꯤꯕ ꯑꯁꯃꯥꯟꯒꯤ ꯅꯣꯡ ꯑꯗꯨꯗꯒꯤ شراب, ꯊꯛꯑꯦ, ꯅꯈꯣꯏꯅ ꯊꯛꯅꯕ ꯁꯤꯖꯤꯟꯅꯍꯜꯂꯦ ꯑꯩꯅ꯫ ومنه, ꯍꯥꯏꯔꯤꯕ ꯅꯣꯡ, ꯑꯃꯁꯨꯡ ꯍꯥꯏꯔꯤꯕ ꯅꯣꯡꯒꯤ ꯏꯁꯤꯡ ꯑꯗꯨꯗꯒꯤ شجر, ꯅꯥꯄꯤ ꯁꯤꯡꯕꯤ ꯍꯧꯍꯜꯂꯦ꯫ شجر ꯍꯥꯏꯕꯁꯦ ꯃꯁꯥ ꯃꯔꯦꯡ ꯐꯟꯕ, ꯃꯁꯥ ꯃꯔꯦꯡ ꯐꯟꯕ, ꯃꯁꯥꯒꯤ ꯃꯊꯛꯇ ꯇꯣꯡꯉꯒ ꯍꯧꯕ, ꯍꯥꯏꯗꯤ ꯃꯁꯥ ꯃꯔꯦꯡ ꯐꯟꯕ ꯎꯄꯥꯝꯕꯤꯕꯨ ꯀꯧꯏ꯫ ꯑꯗꯨꯕꯨ ꯃꯐꯝꯁꯤꯗꯗꯤ ꯀꯔꯤ ꯀꯔꯤꯒꯨꯝꯕ ꯃꯇꯝꯗꯁꯨ ꯁꯖꯔꯁꯤ ꯑꯄꯤꯛꯄ ꯘꯥꯁ, ꯅꯥꯄꯤ ꯁꯤꯡꯕꯤ, ꯑꯀꯨꯞ ꯑꯀꯨꯞꯄ, ꯑꯇꯦꯟ ꯑꯇꯦꯟꯕ, ꯑꯅꯦꯝ ꯑꯅꯦꯝꯕ ꯑꯁꯤꯁꯨ ꯁꯤꯖꯤꯟꯅꯩꯌꯦꯕ꯫ ꯑꯗꯨ ꯃꯐꯝꯁꯤꯗ ꯃꯥꯒꯤ ꯑꯁꯦꯡꯕ ꯑꯥꯔꯊ ꯎꯄꯥꯝꯕꯤ, ꯄꯥꯝꯕꯤ ꯍꯥꯏꯕꯗꯣ, ꯗꯔꯈ꯭ꯇ ꯍꯥꯏꯕꯗꯣ, ꯑꯗꯨ ꯑꯣꯏꯔꯔꯣꯏ꯫ ꯁꯤꯗꯗꯤ ꯘꯥꯁ, ꯅꯥꯄꯤ ꯁꯤꯡꯕꯤ ꯑꯣꯏꯔꯅꯤ, ꯃꯅꯥ ꯃꯁꯤꯡ꯫ ومنه, ꯑꯃꯁꯨꯡ ꯍꯥꯏꯔꯤꯕ ꯅꯣꯡ ꯑꯁꯤꯅ ꯅꯈꯣꯏ ꯊꯛꯅꯕ ꯑꯣꯏꯍꯜꯂꯤ꯫ ومنه, ꯑꯃꯁꯨꯡ ꯍꯥꯏꯔꯤꯕ ꯅꯣꯡꯒꯤ ꯏꯁꯤꯡ ꯑꯁꯤꯗꯒꯤ شجر, ꯅꯥꯄꯤ ꯁꯤꯡꯕꯤ ꯍꯧꯍꯜꯂꯤ꯫ فيه, ꯍꯥꯏꯔꯤꯕ ꯅꯥꯄꯤ ꯁꯤꯡꯕꯤꯁꯤꯡ ꯑꯗꯨꯗ تسيمون, ꯅꯈꯣꯏꯅ ꯅꯈꯣꯏꯒꯤ ꯁꯥ ꯁꯟꯁꯤꯡ ꯁꯦꯜꯂꯒ ꯄꯤꯖꯩ꯫ ꯅꯈꯣꯏꯒꯤ ꯁꯥ ꯁꯟꯁꯤꯡꯕꯨ ꯁꯖꯤꯛ ꯑꯣꯏꯍꯜꯂꯦ, ꯄꯤꯖꯩꯌꯦ, ꯁꯖꯤꯛ ꯑꯣꯏꯍꯜꯂꯦ ꯅꯈꯣꯏꯒꯤ꯫ ينبت لكم به الزرع, ꯑꯃꯁꯨꯡ ꯍꯧꯒꯠꯍꯜꯂꯤ ꯑꯜꯂꯥꯍ ꯇꯕꯥꯔꯛ ꯋ ꯇꯥꯂꯥꯅ ꯅꯣꯡꯒꯤ ꯏꯁꯤꯡ ꯑꯁꯤꯒꯤ ꯖꯔꯤꯌꯥꯗꯒꯤ, ꯁꯤꯅꯦ, ꯍꯧꯒꯠꯍꯜꯂꯤ ꯅꯈꯣꯏꯒꯤꯗꯃꯛꯇ ꯅꯣꯡꯒꯤ ꯏꯁꯤꯡ ꯑꯁꯤꯗꯒꯤ زرع, ꯃꯍꯩ, ꯂꯧꯕꯨꯛ, ꯈꯦꯠ, ꯍꯥꯏꯗꯤ ꯂꯧ, ꯒꯦꯍꯨ, ꯐꯧ, ꯅꯠꯇ꯭ꯔꯥ? ꯁꯤ ꯍꯧꯍꯜꯂꯦꯕ ꯑꯜꯂꯥꯍꯅ꯫ ينبت, ꯍꯧꯒꯠꯍꯜꯂꯦ, لكم, ꯅꯈꯣꯏꯒꯤꯗꯃꯛꯇ, به, ꯅꯣꯡ ꯑꯁꯤꯒꯤ ꯖꯔꯤꯌꯥꯗꯒꯤ زرع, ꯃꯍꯩ ꯃꯔꯣꯡ, ꯒꯦꯍꯨ, ꯑꯅꯥꯖ, ꯆꯥꯋꯜ, ꯅꯈꯣꯏꯒꯤ꯫ والزيتون, ꯑꯃꯁꯨꯡ ꯖꯩꯇꯨꯟꯕꯨꯁꯨ ꯁꯦꯝꯍꯜꯂꯤ, ꯖꯩꯇꯨꯟ ꯃꯍꯩ, ꯖꯩꯇꯨꯟ ꯃꯍꯩꯁꯨ ꯂꯧꯕ ꯌꯥꯏ, ꯊꯥꯎꯁꯨ ꯂꯧꯕ ꯌꯥꯏ꯫ ꯖꯩꯇꯨꯟꯕꯨꯁꯨ ꯍꯧꯍꯜꯂꯤ꯫ والنخيل, ꯈꯖꯨꯔꯕꯨꯁꯨ, ꯈꯨꯔꯃꯥꯕꯨꯁꯨ ꯑꯜꯂꯥꯍꯅ ꯍꯧꯍꯜꯂꯤ꯫ ꯅꯣꯡꯒꯤ ꯏꯁꯤꯡꯗꯩꯅꯤꯀꯣ ꯍꯥꯏꯔꯤꯁꯦ꯫ والأعناب, ꯑꯪꯒꯨꯔꯕꯨꯁꯨ ꯍꯧꯍꯜꯂꯤ꯫ ꯁꯤꯇ ꯅꯠꯇꯅ ꯈꯖꯨꯔ, ꯑꯪꯒꯨꯔ, ꯖꯩꯇꯨꯟ, ꯐꯧ, ꯒꯦꯍꯨ, ꯆꯦꯡ, ꯁꯤꯗꯒꯤ ꯁꯤꯇ ꯅꯠꯇꯅꯅꯦ, ومن كل الثمرات, ꯑꯃꯁꯨꯡ ꯁꯤꯇ ꯅꯠꯇꯕ ꯑꯇꯣꯞꯄ ꯃꯈꯜ ꯀꯌꯥꯃꯔꯨꯝꯒꯤ ꯃꯍꯩ ꯃꯔꯣꯡꯁꯦ ꯑꯜꯂꯥꯍꯅ ꯅꯣꯡꯒꯤ ꯏꯁꯤꯡ ꯑꯁꯤꯗꯒꯤ ꯍꯧꯒꯠꯍꯜꯂꯤ, ꯄꯥꯜꯍꯜꯂꯦꯕ꯫ إن في ذلك, ꯊꯥꯡꯒꯩꯃꯛ ꯁꯦꯡꯅ ꯍꯥꯏꯔꯤꯕ ꯋꯥꯐꯝꯁꯤꯡ ꯑꯁꯤꯗꯅꯦ, ꯅꯤꯁꯥꯅꯤꯒꯤ ꯅꯤꯁꯥꯅꯤ ꯉꯥꯛꯇꯅꯤ, لقوم يتفكرون, ꯈꯟꯊꯕ ꯉꯝꯕ, ꯒꯧꯔ ꯐꯤꯀꯔ ꯇꯧꯕ, ꯑꯜꯂꯥꯍꯒꯤ ꯈꯨꯠꯁꯦꯝꯕꯨ ꯈꯟꯊꯕ ꯉꯝꯕ ꯃꯤꯑꯣꯏꯁꯤꯡ ꯑꯗꯨꯒꯤꯗꯃꯛꯇꯗꯤ ꯅꯤꯁꯥꯅꯤ ꯉꯥꯛꯇꯅꯦꯕ ꯁꯤ, ꯅꯁꯤꯍꯠ ꯉꯥꯛꯇꯅꯤ꯫ وسخر لكم الليل والنهار, ꯑꯜꯂꯥꯍꯅ ꯃꯊꯧ ꯇꯧꯍꯜꯂꯦ, ꯑꯜꯂꯥꯍꯅ ꯃꯊꯧ ꯇꯧꯍꯜꯂꯦ ꯅꯈꯣꯏꯒꯤꯗꯃꯛꯇ ꯑꯍꯤꯡ ꯑꯃꯁꯨꯡ ꯅꯣꯡꯊꯤꯟꯕꯨ꯫ ꯑꯍꯤꯡ ꯑꯃꯁꯨꯡ ꯅꯣꯡꯊꯤꯟꯕꯨ ꯅꯈꯣꯏꯒꯤꯗꯃꯛꯇ ꯃꯊꯧ ꯇꯧꯍꯜꯂꯦ꯫ ꯑꯦ ꯑꯍꯤꯡ, ꯅꯪ ꯑꯣꯏꯔꯣ, ꯑꯗꯨꯒ ꯑꯩꯒꯤ ꯕꯟꯗꯥꯁꯤꯡꯕꯨ ꯄꯣꯊꯥꯍꯜꯂꯣ꯫ ꯑꯦ ꯅꯣꯡꯊꯤꯟ, ꯅꯪ ꯑꯣꯏꯔꯣ, ꯑꯗꯨꯒ ꯑꯍꯤꯡ ꯆꯨꯞꯄ ꯄꯣꯊꯥꯔꯨꯔꯕ ꯕꯟꯗꯥꯁꯤꯡꯁꯦ ꯑꯃꯨꯛꯀ ꯁꯨꯍꯜꯂꯣ, ꯅꯣꯝꯍꯜꯂꯣ, ꯖꯤꯕꯤꯀꯥ ꯊꯤꯍꯜꯂꯣ, ꯃꯥꯒꯤ ꯃꯥꯒꯤ ꯏꯃꯨꯡ ꯃꯅꯨꯡ ꯄꯨꯕ ꯉꯝꯅꯕ꯫ ꯁꯨꯃꯥꯏꯅ ꯑꯜꯂꯥꯍꯅ ꯍꯨꯀꯨꯝ ꯑꯃꯒꯤ ꯃꯈꯥꯗ ꯑꯜꯂꯥꯍꯅ ꯑꯍꯤꯡꯕꯨ ꯅꯣꯡꯊꯤꯟꯕꯨ ꯁꯔꯦꯟ ꯅꯥꯏꯅ, ꯁꯔꯦꯟ ꯅꯥꯏꯅ ꯑꯣꯏꯍꯜꯂꯦꯕ ꯑꯜꯂꯥꯍꯅ꯫ ꯁꯤ ꯑꯜꯂꯥꯍꯒꯤ ꯍꯨꯀꯨꯝꯗꯒꯤ ꯃꯥ ꯆꯠꯂꯤꯃꯤ, ꯅꯠꯇ꯭ꯔꯗꯤ ꯃꯤꯅ ꯀꯣꯔꯗꯤ ꯉꯝꯒꯗ꯭ꯔꯁꯦ? ꯑꯗꯣ ꯑꯜꯂꯥꯍꯅ ꯃꯤꯑꯣꯏꯕꯒꯤ ꯗꯃꯛꯇ ꯀꯥꯟꯅꯅꯕꯒꯤꯗꯃꯛꯇ ꯃꯊꯧ ꯁꯤꯖꯤꯟꯅꯍꯜꯂꯤ ꯑꯍꯤꯡ ꯅꯨꯡꯊꯤꯟꯁꯤ ꯐꯥꯎꯕ꯫ وسخر لكم الليل والنهار, ꯑꯃꯁꯨꯡ ꯊꯕꯛꯇ ꯁꯤꯖꯤꯟꯅꯍꯜꯂꯤ ꯑꯜꯂꯥꯍꯅ ꯅꯈꯣꯏꯒꯤꯗꯃꯛꯇ ꯑꯍꯤꯡ ꯑꯃꯁꯨꯡ ꯅꯨꯡꯊꯤꯟꯕꯨ꯫ والشمس والقمر, ꯑꯃꯁꯨꯡ ꯅꯨꯃꯤꯠ ꯑꯃꯁꯨꯡ ꯊꯥꯕꯨꯁꯨ ꯑꯜꯂꯥꯍꯅ ꯃꯊꯧ ꯁꯤꯖꯤꯟꯅꯍꯜꯂꯤ ꯃꯤꯑꯣꯏꯕ ꯅꯈꯣꯏꯒꯤ ꯀꯥꯟꯅꯅꯕꯒꯤꯗꯃꯛꯇ꯫ والنجوم مسخرات بأمره, ꯑꯃꯁꯨꯡ ꯊꯋꯥꯟꯃꯤꯆꯥꯛꯁꯤꯡ ꯃꯊꯧ ꯃꯊꯧꯗ ꯄꯥꯡꯊꯣꯛꯍꯜꯂꯤ, ꯃꯊꯧ ꯃꯊꯧ ꯇꯧꯗꯨꯅ ꯂꯩꯍꯜꯂꯤ, بأمره, ꯑꯜꯂꯥꯍ ꯃꯥꯒꯤ ꯍꯨꯀꯨꯝꯗꯒꯤ꯫ إن في ذلك لآيات لقوم يعقلون, ꯊꯥꯡꯒꯩꯃꯛ ꯁꯦꯡꯅ ꯍꯥꯏꯔꯤꯕ ꯋꯥꯐꯝ ꯃꯊꯛꯇ ꯄꯜꯂꯤꯕ ꯑꯉꯛ ꯑꯉꯛꯄ ꯋꯥꯐꯝꯁꯤꯡ ꯑꯁꯦ, ꯃꯁꯤꯗ ꯑꯜꯂꯥꯍꯒꯤ ꯇꯧꯕ ꯉꯝꯕ ꯅꯤꯁꯥꯅꯤ ꯉꯥꯛꯇꯅꯦ, لقوم يعقلون, ꯌꯥꯝꯅ ꯑꯀꯜ ꯂꯩꯕ ꯃꯤꯑꯣꯏꯁꯤꯡꯒꯤꯗꯃꯛꯇꯗꯤ꯫ ꯒ꯭ꯌꯥꯟ ꯂꯩꯕ ꯃꯤꯁꯤꯡꯒꯤꯗꯃꯛꯇꯗꯤ ꯈꯟꯊꯕꯗ ꯃꯇꯤꯛ ꯆꯥꯔꯕ ꯑꯃꯁꯨꯡ ꯏꯃꯥꯟ ꯄꯨꯔꯛꯄꯒꯤ ꯀꯥꯕꯤꯜ ꯑꯣꯏꯔꯕ ꯋꯥꯐꯝ ꯉꯥꯛꯇꯅꯤ ꯁꯤꯅꯤ ꯍꯥꯏꯔꯤꯁꯤ꯫ وما ذرأ لكم, ꯑꯗꯨꯒꯨꯝꯕ ꯄꯣꯠꯁꯤꯡ ꯑꯃꯁꯨꯡ ꯑꯗꯨꯒꯨꯝꯕ ꯄꯣꯠꯁꯤꯡ ꯖꯃꯤꯟ ꯑꯁꯤꯗ ꯇꯥꯗꯅ ꯐꯩꯂꯥꯏꯗꯅ ꯂꯩꯔꯤꯕ ꯃꯌꯥꯝꯁꯦ, ꯖꯃꯤꯟ ꯑꯁꯤꯗ ꯐꯩꯂꯥꯏꯗꯅ ꯂꯩꯔꯤꯕꯅꯦ ꯅꯈꯣꯏꯒꯤꯗꯃꯛꯇ꯫ ꯑꯗꯨꯒꯨꯝꯕ ꯄꯣꯠꯁꯤꯡ ꯊꯥꯗꯣꯛꯇꯨꯅ ꯐꯩꯂꯥꯏꯗꯨꯅ ꯂꯩꯈ꯭ꯔꯕꯅꯤ, ꯁꯟꯗꯣꯛꯇꯨꯅ ꯂꯩꯈ꯭ꯔꯕꯅꯤ, ꯑꯜꯂꯥꯍꯅ ꯆꯥꯏꯊꯣꯛꯇꯨꯅ ꯊꯝꯈ꯭ꯔꯕꯅꯤ ꯅꯈꯣꯏꯒꯤꯗꯃꯛꯇ꯫ في الأرض, ꯖꯃꯤꯟ ꯑꯁꯤꯗ, ꯖꯃꯤꯟ ꯑꯁꯤꯗ ꯑꯜꯂꯥꯍꯅ ꯁꯦꯝꯗꯣꯛꯇꯨꯅ ꯊꯝꯈ꯭ꯔꯕꯅꯦꯕ꯫ مختلفا ألوانه, ꯇꯣꯉꯥꯟ ꯇꯣꯉꯥꯟꯕ ꯃꯆꯨ ꯀꯌꯥꯒꯤ ꯍꯩꯔꯥꯡ ꯂꯩꯔꯥꯡ, ꯃꯆꯨ ꯀꯌꯥꯒꯤ ꯃꯍꯩ ꯃꯔꯣꯡ, ꯇꯣꯉꯥꯟ ꯇꯣꯉꯥꯟꯕ ꯃꯈꯜ ꯀꯌꯥꯒꯤ ꯃꯍꯥꯎ ꯈꯦꯠꯅꯕ ꯎꯍꯩ, ꯃꯍꯥꯎ ꯈꯦꯠꯅꯕ ꯎꯍꯩ, ꯃꯅꯝ ꯈꯦꯠꯅꯕ ꯂꯩꯔꯥꯡ, ꯃꯆꯨ ꯈꯦꯠꯅꯕ ꯄꯣꯠ ꯆꯩ ꯑꯜꯂꯥꯍ ꯇꯕꯥꯔꯛ ꯋ ꯇꯥꯂꯥꯅ ꯖꯃꯤꯟ ꯑꯁꯤꯗ ꯄꯨꯔꯥ ꯁꯟꯗꯣꯛꯑꯒ ꯊꯝꯈ꯭ꯔꯕꯅꯦ ꯅꯈꯣꯏꯒꯤꯗꯃꯛꯇ꯫ إن في ذلك لآية لقوم يذكرون꯫ ꯊꯥꯡꯒꯩꯃꯛ ꯁꯦꯡꯅ ꯃꯁꯤꯒꯤ ꯋꯥꯐꯝꯁꯤꯡ ꯑꯁꯤꯗ ꯅꯤꯁꯥꯅꯤꯅꯤ, ꯑꯉꯛꯄ ꯑꯜꯂꯥꯍ, لقوم, ꯑꯗꯨꯒꯨꯝꯕ ꯀꯥꯡꯂꯨꯞꯁꯤꯡ, ꯑꯗꯨꯒꯨꯝꯕ ꯃꯤꯑꯣꯏꯁꯤꯡ ꯑꯗꯨꯒꯤ, يذكرون, ꯅꯁꯤꯍꯠ ꯍꯥꯁꯤꯜ ꯇꯧꯔꯤꯕ ꯀꯥꯡꯕꯨꯁꯤꯡ ꯑꯗꯨ, ꯑꯆꯨꯝꯕ ꯋꯥꯕꯨ ꯂꯧꯔꯤꯕ, ꯀꯕꯨꯜ ꯇꯧꯔꯤꯕ ꯃꯤꯑꯣꯏꯁꯤꯡ ꯑꯗꯨꯒꯤꯗꯃꯛꯇ, ꯈꯟꯊꯕ ꯉꯝꯃꯤꯕ ꯃꯤꯑꯣꯏꯁꯤꯡ ꯑꯗꯨꯒꯤꯗꯃꯛꯇꯗꯤ ꯍꯥꯏꯔꯤꯕ ꯋꯥꯐꯝꯁꯤꯡ ꯑꯁꯤꯗꯅꯦ, ꯅꯤꯁꯥꯅꯤꯒꯤ ꯅꯤꯁꯥꯅꯤ ꯉꯥꯛꯇꯅꯦꯕ꯫ ꯑꯌꯥꯠ 13 ꯁꯤꯐꯥꯎꯇꯪ ꯇꯧꯔꯁꯤ꯫ ꯁꯨꯔꯦ ꯅꯍꯜꯒꯤ ꯑꯌꯥꯠ 12 ꯁꯤꯐꯥꯎ꯫